ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯕꯦ ꯑꯦꯟꯖꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃ ꯈꯨꯜ ꯑꯃꯗ ꯂꯩꯃꯇꯣꯟ ꯀꯧꯕꯤ ꯂꯨꯈ꯭ꯔꯥꯕꯤ ꯑꯃ ꯂꯩꯔꯝꯃꯤ꯫ ꯂꯩꯃꯇꯣꯟꯒꯤ ꯃꯆꯥ ꯑꯍꯨꯝ ꯄꯣꯛꯂꯝꯃꯤ꯫ ꯃꯆꯥꯅꯨꯄꯥ ꯑꯍꯜꯒꯤ ꯃꯤꯡꯅ ꯁꯅꯥꯖꯥꯎꯕ, ꯑꯗꯨꯒ ꯃꯆꯥꯅꯨꯄꯥ ꯌꯥꯏꯃꯗꯨꯒꯤ ꯃꯤꯡꯅ ꯁꯅꯥꯌꯥꯏꯃ, ꯑꯗꯨꯒ ꯃꯆꯥꯅꯨꯄꯤ ꯑꯇꯣꯝꯕꯤꯗꯨꯒꯤ ꯃꯤꯡꯅ ꯁꯅꯥꯇꯣꯝꯕꯤ ꯍꯥꯏꯅ ꯀꯧꯔꯝꯃꯤ꯫ ꯂꯩꯃꯇꯣꯟ ꯑꯁꯤ ꯀꯦꯕ ꯃꯧꯕ ꯌꯥꯝꯅ ꯄꯥꯝꯂꯝꯃꯤ꯫ ꯂꯩꯃꯇꯣꯟ ꯃꯁꯥꯁꯨ ꯌꯥꯝꯅ ꯅꯥꯜꯂꯝꯃꯤ꯫ ꯂꯩꯃꯇꯣꯟꯗꯣ ꯂꯨꯍꯣꯡꯕ ꯆꯠꯅꯕ ꯀꯟꯅ ꯀꯦꯔꯤ꯫ ꯁꯅꯥꯇꯣꯝꯕꯤ ꯐꯤ ꯁꯥꯅ ꯁꯥꯅ ꯃꯃꯥꯗ ꯌꯦꯡꯗꯨꯅ, "ꯏꯃꯥ, ꯈꯔ ꯀꯦꯔꯗꯤ ꯌꯥꯔꯦ. ꯏꯃꯥꯅ ꯀꯦꯔꯤꯉꯩꯗ ꯃꯤ ꯂꯨꯍꯣꯡꯕꯒ ꯂꯣꯏꯔꯝꯃꯅꯤ. ꯏꯅꯦ ꯇꯥꯊꯣꯠ ꯍꯣꯏꯗꯤ ꯉꯁꯥꯏꯅ ꯆꯠꯈ꯭ꯔꯦ. ꯆꯠꯅꯤꯡꯁꯤ ꯆꯠꯁꯅꯨ. ꯑꯩꯅ ꯆꯠꯇꯣꯏꯁꯦ ꯂꯨꯍꯣꯡꯕꯅꯤ. ꯇꯖꯣꯞ ꯆꯠꯄ ꯌꯥꯔꯤꯕ꯭ꯔꯣ? ꯑꯗꯨ ꯑꯣꯏꯔꯁꯨ ꯍꯦꯃꯜꯂꯦ ꯍꯥꯏꯕ ꯀꯦꯔꯤꯗꯣ. ꯏꯔꯦꯝ ꯂꯦꯝꯅ ꯆꯟꯗꯣꯟ ꯑꯃ ꯊꯤꯜꯂꯒ ꯆꯠꯄ ꯌꯥꯕꯅꯤ." "ꯑꯗꯨꯃꯥꯏꯅ ꯆꯠꯄꯅꯤ. ꯑꯗꯨꯗꯤ ꯅꯠꯇꯦ. ꯏꯃꯥꯗꯤ ꯃꯤꯠꯇꯒ ꯌꯦꯡꯁꯤꯟ ꯇꯩꯁꯤꯜꯂꯤ ꯃꯌꯥꯝꯗꯣ ꯀꯩꯅꯣꯕꯗꯨꯕꯣ?" "ꯍꯦ, ꯇꯨꯃꯤꯟ ꯂꯩꯌꯨ. ꯏꯃꯥꯅ ꯃꯤꯠꯇ ꯌꯦꯡꯁꯤꯟ ꯇꯩꯁꯤꯜꯂꯤ ꯃꯌꯥꯝꯁꯦ ꯐꯖꯅꯕ ꯀꯦꯔꯤꯅꯤ. ꯏꯃꯥꯅ ꯀꯦꯔꯤꯁꯦ ꯐꯖꯗ꯭ꯔꯣꯁꯦ?" "ꯐꯖꯔꯦ. ꯇꯥ ꯊꯦꯡꯕꯨꯡꯅ ꯂꯣꯏꯕ ꯌꯣꯡꯗꯣ ꯑꯗꯨ ꯃꯥꯟꯁꯤꯜꯂꯤ ꯏꯃꯥꯅ. ꯅꯪꯗꯤ ꯃꯤ ꯌꯦꯡꯕꯁꯨ ꯍꯩꯇꯦ. ꯏꯃꯥꯒꯤ ꯐꯤꯔꯣꯜꯗꯣ ꯏꯃꯥꯒꯤ ꯀꯥꯗ ꯂꯩꯍꯧꯕꯅꯤ. ꯑꯃꯨꯛꯇ ꯂꯧꯊꯣꯛꯁꯨ ꯆꯠꯂꯨ." "ꯏꯃꯥ, ꯅꯪ ꯀꯣꯛ ꯂꯧꯊꯣꯛꯎꯔꯣ. ꯃꯤ ꯐꯤ ꯁꯥꯔꯤꯉꯩꯁꯤꯗ ꯁꯨꯝ ꯍꯥꯏꯅꯤꯕ." "ꯍꯩ, ꯉꯥꯏꯍꯥꯛꯇꯅꯤꯅꯦ. ꯅꯪ ꯁꯤꯗ ꯄꯥꯈꯣꯜ ꯑꯃ ꯍꯥꯏꯕꯗ ꯅꯣꯡꯇ ꯍꯔꯥꯎꯅ ꯌꯥꯈꯤꯗ꯭ꯔꯝꯅꯤ. ꯍꯣ, ꯂꯧꯗ ꯂꯧꯊꯣꯛꯆꯧꯔꯒꯦ ꯑꯩ." ꯑꯁꯤ ꯍꯥꯏꯔꯝꯗꯨꯅ ꯁꯅꯥꯇꯣꯝꯕꯤꯗꯨ ꯏꯃꯨꯡꯗ ꯆꯪꯈꯤ꯫ ꯃꯃꯥꯅ ꯂꯨꯍꯣꯡꯕ ꯆꯠꯄꯗ ꯁꯦꯠꯅ ꯆꯥꯅꯕ ꯐꯤꯔꯣꯜ ꯃꯌꯥꯝꯗꯨ ꯄꯨꯗꯨꯅ ꯃꯄꯥꯜꯗ ꯊꯣꯛꯂꯛꯏ꯫ "ꯏꯃꯥ, ꯁꯤ ꯄꯨꯔꯛꯂꯕꯗꯤ ꯐꯛꯇꯨꯗ ꯊꯝꯃꯨꯅꯤ ꯅꯪꯕꯣ. ꯊꯣꯛꯅ ꯄꯪꯈ꯭ꯔꯦꯗ." ꯁꯅꯥꯇꯣꯝꯕꯤꯁꯨ ꯐꯤꯔꯣꯜꯗꯨ ꯐꯛꯇꯨꯗ ꯊꯅꯝꯗꯨꯅ ꯐꯤ ꯑꯃꯨꯛ ꯁꯥꯕ ꯍꯧꯔꯝꯃꯤ꯫ ꯂꯩꯃꯇꯣꯟ ꯁꯛꯌꯦꯡ ꯃꯤꯡꯁꯦꯜ ꯑꯗꯨꯕꯨ ꯃꯈꯨꯠꯇ ꯄꯥꯏ ꯊꯥꯡꯒꯠꯇꯨꯅ ꯃꯤꯡꯁꯦꯜ ꯑꯗꯨꯗ ꯇꯥꯔꯤꯕ ꯃꯥꯒꯤ ꯃꯁꯛ ꯑꯗꯨ ꯌꯦꯡꯗꯨꯅ ꯑꯁꯨꯝꯅ ꯍꯥꯏꯖꯩ꯫ "ꯐꯁꯨ ꯐꯖꯩꯗꯀꯣ ꯂꯩꯃꯇꯣꯟ ꯑꯩꯁꯦ. ꯍꯟꯅꯨꯔꯁꯤ ꯐꯥꯎꯕ ꯍꯦꯛ ꯐꯖꯕ ꯍꯟꯗꯦꯅꯤ." ꯁꯅꯥꯇꯣꯝꯕꯤ ꯃꯆꯤꯟꯗ ꯁꯨꯝꯅ ꯃꯨꯔꯨꯝ ꯁꯣꯜꯂꯝꯃꯤ꯫ "ꯐꯖꯔꯦ. ꯍꯩꯕꯤ ꯑꯩꯈꯣꯏꯕꯤ ꯃꯥꯟꯕꯤꯅ ꯃꯥꯏꯁꯤꯅ ꯀꯦꯁꯤꯟ ꯇꯩꯁꯤꯜꯂꯤ ꯃꯌꯥꯝꯁꯤꯒ ꯄꯛꯇꯕꯅ ꯂꯣꯏꯔꯦ ꯑꯩꯈꯣꯏ ꯃꯥꯁꯦ." ꯂꯩꯃꯇꯣꯟ ꯃꯐꯤ ꯁꯦꯠꯄ ꯂꯣꯏꯗꯨꯅ ꯃꯆꯥꯅꯨꯄꯤꯗ ꯌꯦꯡꯗꯨꯅ, "ꯏꯆꯥꯇꯣꯝꯕꯤ, ꯏꯃꯥ ꯂꯨꯍꯣꯡꯕ ꯆꯠꯂꯨꯈꯤꯒꯦ. ꯅꯕꯨꯡꯁꯤꯡ ꯍꯜꯂꯛꯂꯒ ꯐꯖ ꯂꯩꯃꯤꯟꯅꯔꯝꯃꯨꯀꯣ. ꯏꯃꯥ ꯆꯠꯂꯦꯀꯣ." ꯑꯁꯤ ꯍꯥꯏꯔꯝꯗꯨꯅ ꯂꯩꯃꯇꯣꯟꯗꯨ ꯆꯠꯈꯤꯔꯝꯃꯤ꯫ ꯁꯅꯥꯇꯣꯝꯕꯤꯁꯨ ꯃꯃꯥꯅ ꯀꯦꯔꯝꯕꯒꯤ ꯆꯈꯥꯏꯔꯝꯂꯤ ꯃꯌꯥꯝꯗꯨ ꯎꯕꯗ ꯃꯇꯣꯝꯇ ꯑꯁꯨꯝꯅ ꯍꯥꯏꯖꯩ꯫ "ꯑꯩꯈꯣꯏ ꯃꯥꯁꯤ ꯌꯦꯡꯉꯣꯕ, ꯀꯦꯔꯝꯃꯒ ꯂꯣꯏꯅ ꯆꯈꯥꯏꯔ ꯊꯅꯝꯃꯦ ꯍꯥꯏꯃꯤꯗ." ꯁꯅꯥꯇꯣꯝꯕꯤ ꯏꯁꯧ ꯏꯔꯥꯡ ꯇꯧꯗꯨꯅ ꯃꯃꯥꯅ ꯆꯈꯥꯏꯔꯝꯂꯤ ꯃꯌꯥꯝ ꯑꯗꯨ ꯂꯣꯏꯁꯤꯜꯂꯝꯃꯤ꯫ ꯅꯨꯃꯤꯠꯁꯨ ꯇꯥꯁꯤꯜꯂꯛꯂꯤ꯫ ꯁꯅꯥꯇꯣꯝꯕꯤ ꯏꯪꯈꯣꯜꯗ ꯆꯪꯗꯨꯅ ꯍꯪꯒꯥꯝ ꯍꯦꯛꯂꯝꯃꯤ꯫ ꯁꯅꯥꯖꯥꯎꯕꯒ ꯁꯅꯥꯌꯥꯏꯃꯒꯁꯨ ꯊꯕꯛ ꯍꯜꯂꯛꯂꯝꯃꯤ꯫ ꯁꯅꯥꯖꯥꯎꯕ ꯏꯪꯈꯣꯜꯗ ꯏꯟꯁꯥꯡ ꯍꯦꯛꯇꯨꯅ ꯂꯩꯔꯤꯕ ꯃꯆꯜꯗ ꯌꯦꯡꯗꯨꯅ, "ꯏꯆꯟꯇꯣꯝꯕꯤ, ꯏꯃꯥꯗꯤ ꯎꯗꯦ. ꯏꯃꯥꯕꯨ ꯀꯔꯥꯏ ꯆꯠꯈꯤꯒꯦ?" "ꯇꯥꯆꯧ, ꯏꯃꯥꯗꯤ ꯂꯨꯍꯣꯡꯕ ꯆꯠꯈꯤꯌꯦ." "ꯐꯔꯦ, ꯇꯥꯆꯧꯅ ꯉꯥ ꯃꯆꯥ ꯑꯃ ꯂꯩꯔꯛꯄꯅꯤ. ꯇꯥꯎꯅꯕ ꯇꯥꯆꯧ ꯁꯦꯝꯃꯝꯃꯒꯦ." "ꯍꯣꯏ ꯇꯥꯆꯧ." ꯑꯁꯨꯝꯅ ꯃꯆꯤꯟ ꯃꯅꯥꯎ ꯑꯍꯨꯝꯗꯨ ꯆꯥꯛ ꯊꯣꯡꯅꯕ ꯇꯧꯔꯤ꯫ ꯁꯅꯥꯌꯥꯏꯃꯁꯨ ꯃꯆꯜꯅ ꯏꯟꯁꯥꯡ ꯃꯜꯂꯤꯕꯗꯨ ꯌꯥꯎꯕꯤꯔꯝꯃꯤ꯫ ꯁꯅꯥꯇꯣꯝꯕꯤꯁꯨ ꯆꯥꯛ ꯊꯣꯡꯕ ꯂꯣꯏꯔꯦ꯫ ꯃꯈꯣꯏ ꯑꯍꯨꯝ ꯐꯨꯡꯒꯥꯗ ꯃꯩ ꯍꯧꯒꯠꯇꯨꯅ ꯃꯩ ꯇꯦꯛꯇꯨꯅ ꯃꯃꯥ ꯍꯜꯂꯛꯄ ꯉꯥꯏꯔꯝꯃꯤ꯫ ꯉꯥꯏꯍꯥꯛ ꯂꯩꯕꯒ ꯂꯩꯃꯇꯣꯟꯁꯨ ꯂꯨꯍꯣꯡꯕ ꯍꯜꯂꯛꯂꯝꯃꯤ꯫ ꯂꯩꯃꯇꯣꯟ ꯆꯥꯛꯈꯨꯝꯗ ꯆꯪꯉꯛꯇꯨꯅ, "ꯏꯃꯥ, ꯏꯪꯕꯅ ꯂꯣꯏꯔꯦ ꯍꯩ. ꯃꯩ ꯉꯥꯏꯍꯥꯛꯇ ꯇꯦꯛꯈꯤꯒꯦ." ꯁꯅꯥꯖꯥꯎꯕꯅ, "ꯐꯤ ꯑꯊꯥꯕ ꯄꯨꯕ ꯌꯥꯗ꯭ꯔꯣ ꯏꯃꯥ?" "ꯏꯃꯥꯁꯨ ꯀꯥꯎꯗꯅ ꯄꯨꯍꯧꯗ꯭ꯔꯦꯅꯦ. ꯀꯔꯤꯅꯣ ꯃꯣꯏꯒꯤ ꯀꯩꯅꯥꯗꯨꯕꯣ. ꯃꯁꯛꯅ ꯃꯁꯛ ꯐꯖꯔꯤꯕ, ꯑꯍꯨꯟ ꯄꯣꯠꯅ ꯃꯔꯣꯜ ꯑꯃ ꯌꯥꯝꯂꯤꯕ, ꯀꯨꯆꯨꯒꯗꯣ ꯉꯧꯔꯣꯛ ꯍꯦꯛ ꯉꯧꯏ. ꯊꯣꯛꯅꯁꯨ ꯐꯖꯈ꯭ꯔꯦ ꯏꯃꯥꯗꯤ. ꯀꯨꯆꯨ ꯉꯧꯕ ꯃꯤꯁꯤ ꯑꯩꯗꯤ ꯌꯥꯝ ꯀꯜꯂꯛꯆꯩ." ꯁꯅꯥꯌꯥꯏꯃꯅ, "ꯏꯃꯥꯅ ꯀꯨꯆꯨ ꯉꯧꯕꯗ ꯀꯜꯂꯛꯄꯒꯤꯅꯤ ꯅꯆꯥ ꯑꯩꯈꯣꯏ ꯑꯍꯨꯝꯅ ꯀꯨꯆꯨ ꯃꯝꯃꯤꯁꯦ." "ꯀꯥ ꯍꯦꯟꯅ ꯃꯝꯕ ꯑꯣꯏꯗꯦ. ꯑꯗꯨꯝ ꯌꯥꯔꯕꯅꯤ. ꯑꯗꯣ ꯏꯃꯥꯅ ꯍꯥꯏꯒꯗꯕꯗꯤ, ꯀꯨꯆꯨ ꯃꯨꯕ ꯃꯁꯛ ꯊꯤꯕ ꯅꯨꯄꯤꯗꯤ ꯏꯃꯧ ꯑꯣꯏꯅ ꯄꯨꯔꯛꯄ ꯌꯥꯔꯣꯏꯀꯣ. ꯑꯩꯗꯤ ꯂꯥꯏꯔꯒꯦꯔꯥ ꯏꯅꯥꯛ ꯈꯨꯟꯒꯦꯔꯥ ꯀꯨꯆꯨ ꯉꯧꯕꯤ ꯃꯁꯛ ꯐꯖꯕꯤ ꯑꯣꯏꯗꯧꯕ, ꯈꯪꯂꯕ꯭ꯔꯥ?" ꯁꯅꯥꯌꯥꯏꯃ ꯅꯣꯡꯃꯤ ꯇꯧꯗꯨꯅ, "ꯈꯪꯖꯔꯦ ꯄꯂꯦꯝ." ꯂꯩꯃꯇꯣꯟ ꯃꯆꯥꯅꯨꯄꯤꯗ ꯌꯦꯡꯗꯨꯅ, "ꯏꯆꯥꯇꯣꯝꯕꯤ, ꯑꯩꯈꯣꯏꯒꯤꯗꯤ ꯀꯔꯤ ꯏꯟꯁꯥꯡ ꯊꯣꯡꯂꯦ?" "ꯍꯪꯒꯥꯝ ꯊꯣꯡꯉꯦ ꯏꯃꯥ." ꯂꯩꯃꯇꯣꯟ ꯃꯆꯤꯟꯗꯨ ꯍꯥꯏꯐꯦꯠ ꯁꯨꯛꯇꯣꯛꯇꯨꯅ, "ꯍꯪꯒꯥꯝ ꯊꯣꯡꯉꯦꯕ? ꯋꯥꯅ ꯍꯜꯂꯛꯄꯁꯤꯗ ꯆꯥꯕꯕꯨ ꯌꯥꯗꯧꯔꯤꯕ꯭ꯔꯣ ꯇꯧꯔꯤꯕꯗꯨꯕꯣ?" "ꯍꯣ ꯄꯂꯦꯝ, ꯏꯃꯥꯅ ꯆꯥꯕ ꯌꯥꯅꯕ ꯍꯥꯏꯗꯅ ꯅꯆꯥꯅ ꯉꯥ ꯇꯥꯎꯗꯨꯅ ꯊꯝꯖꯔꯕꯅꯤ." ꯂꯩꯃꯇꯣꯟ ꯅꯣꯛꯐꯦꯠ ꯇꯧꯗꯨꯅ, "ꯉꯥ ꯇꯥꯎꯌꯦꯕ? ꯍꯥꯎꯔꯅꯤꯗ.
ꯌꯣꯡꯆꯥꯛꯇꯣ ꯁꯤꯡꯖꯨ ꯈꯔ ꯁꯨ ꯑꯗꯨꯒ ꯍꯥꯎꯅꯅꯦ ꯃꯩ ꯌꯥꯏꯔꯒ ꯆꯥꯔꯁꯤ ꯅꯆꯥꯅ ꯉꯁꯥꯏꯅ ꯁꯨꯖꯔꯕꯅꯤ ꯐꯤꯔꯣꯜꯗꯣ ꯍꯥꯟꯅ ꯍꯣꯡꯗꯣꯛꯂꯨꯔꯣ ꯑꯗꯨꯒ ꯆꯥꯛ ꯆꯥꯅꯕ ꯇꯧꯔꯁꯤ ꯍꯣꯏ ꯍꯣꯏ ꯏꯃꯥ ꯐꯤꯔꯣꯜꯒꯁꯦ ꯑꯃꯨꯛꯇ ꯍꯣꯡꯗꯣꯛꯂꯨꯈꯤꯒꯦ ꯆꯥꯛꯇꯣ ꯊꯤꯅꯕ ꯇꯧꯔꯣ ꯑꯁꯤ ꯍꯥꯏꯔꯝꯂꯒ ꯂꯩ ꯃꯇꯣꯟꯗꯨ ꯃꯄꯤ ꯍꯣꯡꯗꯣꯛꯄ ꯆꯪꯈꯤ ꯐꯤꯔꯣꯜ ꯍꯣꯡꯗꯣꯛꯄꯗꯨꯁꯨ ꯂꯣꯏꯗꯨꯅ ꯃꯃꯥ ꯃꯆꯥ ꯃꯈꯣꯏ ꯃꯔꯤ ꯆꯥꯛꯇꯨ ꯆꯥꯔꯝꯃꯤ ꯆꯥꯛꯁꯨ ꯇꯣꯛꯂꯤ ꯂꯩ ꯃꯇꯣꯟ ꯃꯥꯗꯤ ꯇꯨꯝꯕ ꯆꯪꯈ꯭ꯔꯦ ꯁꯅꯥꯌꯥꯏꯃꯁꯨ ꯋꯥꯔꯦ ꯍꯥꯏꯗꯨꯅ ꯄꯣꯊꯥꯕ ꯆꯪꯈ꯭ꯔꯦ ꯁꯅꯥꯖꯥꯎꯕꯅ ꯃꯆꯜꯕꯨ ꯉꯥꯏꯕꯤꯔꯝꯃꯤ ꯁꯅꯥꯇꯣꯝꯕꯤ ꯃꯕꯨꯡꯗ ꯌꯦꯡꯗꯨꯅ ꯇꯥꯆꯧ ꯊꯕꯛ ꯆꯠꯂꯨꯕꯒꯤ ꯋꯥꯔꯝꯂꯅꯤ ꯄꯣꯊꯥꯔꯨꯔꯣ ꯇꯥꯆꯧ ꯋꯥꯗꯦꯗ ꯅꯪꯒꯤ ꯊꯕꯛ ꯂꯣꯏꯁꯤꯟꯒꯗꯕꯗꯣ ꯂꯣꯏꯁꯤꯜꯂꯨ ꯇꯥꯆꯧ ꯉꯥꯏꯒꯦ ꯍꯣꯏ ꯇꯥꯆꯧ ꯁꯅꯥꯇꯣꯝꯕꯤꯁꯨ ꯂꯨꯈꯥꯛ ꯆꯒꯨꯝꯁꯤꯡꯗꯨ ꯁꯦꯡꯖꯤꯟꯗꯨꯅ ꯀꯣꯜ ꯂꯨꯈꯥꯛꯇꯨ ꯐꯦꯡꯗꯣꯛꯂꯝꯃꯤ ꯑꯁꯨꯝꯅ ꯅꯨꯃꯤꯠ ꯑꯁꯤꯃꯁꯨ ꯍꯧꯈꯤꯔꯝꯃꯤ ꯂꯩ ꯃꯇꯣꯟꯗꯨ ꯉꯟꯇꯥ ꯍꯧꯒꯠꯇꯨꯅ ꯄꯣꯠꯐꯝꯗ ꯆꯥ ꯊꯛꯄ ꯊꯣꯛꯂꯝꯃꯤ ꯇꯥꯊꯣꯠꯁꯨ ꯂꯩꯔꯝꯃꯤ ꯇꯥꯊꯣꯠ ꯂꯩ ꯃꯇꯣꯟ ꯎꯕꯗ ꯏꯅꯝꯃ ꯆꯥ ꯊꯛꯄ ꯊꯣꯛꯂꯛꯏꯔꯣ ꯍꯣꯏ ꯏꯅꯝꯃꯁꯦ ꯆꯥ ꯑꯝꯇ ꯊꯛꯀꯦ ꯇꯧꯕꯅꯤ ꯑꯗꯨ ꯇꯥꯊꯣꯠ ꯅꯪꯕꯨ ꯉꯔꯥꯡ ꯂꯨꯍꯣꯡ ꯊꯤꯟꯕ ꯌꯥꯎꯕ꯭ꯔꯣ ꯏꯅꯝꯃ ꯑꯩꯗꯤ ꯂꯨꯍꯣꯡꯕ ꯊꯤꯟꯕꯗꯤ ꯌꯥꯎꯗ꯭ꯔꯤ ꯑꯗꯣ ꯏꯅꯝꯃ ꯅꯨꯄꯥ ꯃꯌꯨꯝꯗꯣ ꯃꯤꯅ ꯍꯥꯏꯕꯗꯗꯤ ꯌꯥꯝ ꯅꯨꯡꯉꯥꯏꯅ ꯍꯥꯏꯌꯦ ꯁꯦꯜꯒ ꯌꯥꯝ ꯄꯥꯏꯕ ꯑꯣꯏꯔ ꯃꯥꯜꯂꯦ ꯄꯥꯏ ꯌꯨꯝꯒꯗꯣ ꯀꯣꯅꯨꯡꯒꯨꯝꯅ ꯍꯦꯛ ꯁꯥꯏ ꯏꯕꯦꯝꯃ ꯁꯦꯜꯗꯤ ꯅꯝꯊꯤꯈꯩ ꯄꯥꯏꯕ ꯏꯃꯨꯡ ꯑꯣꯏꯔꯕꯖꯥꯠ ꯅꯨꯄꯤꯗꯨꯁꯨ ꯃꯁꯛ ꯀꯌꯥꯗꯤ ꯐꯖꯔꯦ ꯀꯨꯆꯨꯒꯗꯣ ꯉꯧꯔꯗꯅ ꯑꯩꯁꯨ ꯉꯔꯥꯡꯒꯤ ꯀꯩꯅꯥꯗꯨꯒꯨꯝꯕ ꯏꯃꯧ ꯑꯝꯇ ꯄꯥꯝꯃꯤ ꯇꯥꯊꯣꯠ ꯅꯣꯛꯂꯒ ꯉꯔꯥꯡꯒꯤ ꯀꯩꯅꯥꯗꯨꯗꯒꯤ ꯍꯦꯟꯅ ꯃꯁꯛ ꯃꯇꯧ ꯐꯖꯕꯤ ꯅꯨꯄꯤ ꯃꯆꯥ ꯑꯃ ꯂꯩꯌꯦ ꯂꯩ ꯃꯇꯣꯟ ꯈꯪꯅꯤꯡꯅ ꯑꯁꯦꯡꯕꯔꯣ ꯇꯥꯊꯣꯠ ꯉꯔꯥꯡꯒꯤ ꯀꯩꯅꯥꯗꯨꯗꯒꯤ ꯍꯦꯟꯅ ꯃꯁꯛ ꯃꯇꯧ ꯐꯖꯩꯌꯦꯕ ꯑꯗꯨꯗꯤ ꯌꯥꯝ ꯐꯖꯔꯝꯂꯅꯤ ꯀꯥꯟꯅꯗꯦ ꯇꯥꯊꯣꯠ ꯃꯗꯨꯒꯤ ꯂꯩꯁꯥꯕꯤ ꯃꯆꯥꯗꯣ ꯑꯩꯒꯤ ꯏꯆꯥ ꯁꯅꯥꯖꯥꯎꯕꯒꯤꯗꯃꯛ ꯍꯥꯏꯅꯔꯨꯁꯤ ꯇꯥꯊꯣꯠ ꯅꯣꯛꯇꯨꯅ ꯌꯥꯏꯌꯦ ꯏꯅꯝꯃ ꯑꯗꯨꯗ ꯅꯨꯄꯤ ꯃꯌꯨꯝꯗꯣ ꯈꯔꯗꯤ ꯋꯥꯏ ꯃꯄꯥꯁꯨ ꯂꯩꯈꯤꯗ꯭ꯔꯦ ꯑꯗꯨꯒꯤꯗꯤꯅꯦ ꯏꯅꯝꯃ ꯀꯩꯁꯨ ꯀꯥꯏꯗꯦ ꯀꯩꯝ ꯈꯟꯗꯦꯕ ꯃꯁꯛ ꯃꯇꯧ ꯐꯖꯔꯒ ꯂꯣꯏꯔꯦ ꯀꯥꯟꯅꯗꯦ ꯇꯥꯊꯣꯠ ꯏꯕꯦꯝꯃ ꯅꯨꯃꯤꯠ ꯑꯐꯕ ꯑꯃ ꯌꯦꯡꯗꯨꯅꯅꯦ ꯑꯩꯈꯣꯏꯅꯤ ꯆꯠꯂꯨꯔꯁꯤ ꯂꯩ ꯃꯇꯣꯟꯅ ꯍꯥꯏꯔꯤꯕꯗꯨꯗ ꯇꯥꯊꯣꯠꯁꯨ ꯌꯥꯔꯝꯃꯤ ꯑꯅꯤꯗꯨ ꯆꯥ ꯊꯛꯅ ꯊꯛꯅ ꯋꯥꯔꯤꯁꯨ ꯅꯨꯡꯉꯥꯏꯔꯝꯃꯤ ꯁꯣꯝꯗꯅ ꯁꯅꯥꯇꯣꯝꯕꯤꯗꯨ ꯏꯁꯧ ꯏꯔꯥꯡ ꯇꯧꯗꯨꯅ ꯂꯝꯗꯨ ꯇꯩꯔꯤ ꯁꯅꯥꯌꯥꯏꯃꯁꯨ ꯃꯄꯥꯟꯗ ꯊꯣꯛꯂꯛꯏ ꯃꯆꯜꯅ ꯏꯁꯧ ꯏꯔꯥꯡ ꯇꯧꯔꯤꯕꯗꯨ ꯎꯕꯗ ꯏꯆꯟꯇꯣꯝꯕꯤ ꯀꯩꯗꯧꯔꯦ ꯑꯌꯨꯛꯁꯤꯗ ꯏꯆꯜꯅ ꯏꯁꯧ ꯏꯔꯥꯡ ꯇꯧꯔꯤꯗꯨꯕꯣ ꯁꯅꯥꯇꯣꯝꯕꯤ ꯁꯥꯎꯅ ꯇꯧꯗ꯭ꯔꯗꯤ ꯀꯩꯅꯣ ꯏꯃꯨꯡꯒꯤ ꯊꯕꯛꯅ ꯑꯩꯅ ꯂꯣꯏ ꯇꯧꯔꯒ ꯂꯩꯔꯦ ꯂꯩꯁꯥꯕꯤꯅꯦꯅ ꯅꯣꯡꯃꯇ ꯏꯇꯥꯁꯤꯡꯒ ꯄꯨꯟꯗꯨꯅ ꯁꯤꯡꯖꯨ ꯆꯥꯃꯤꯟꯅꯕ ꯐꯥꯎ ꯍꯦꯛ ꯐꯪꯗ꯭ꯔꯦ ꯏꯆꯜꯕꯨ ꯌꯥꯝꯅ ꯋꯥꯔꯕ꯭ꯔꯅꯦ ꯋꯥꯔꯦ ꯑꯗꯨꯅ ꯏꯅꯝꯃ ꯄꯨꯁꯤꯜꯂꯛꯑꯣ ꯏꯆꯟꯇꯣꯝꯕꯤ ꯑꯗꯨꯗꯤ ꯇꯥꯆꯧꯗ ꯍꯥꯏꯗꯧꯅꯦ ꯑꯩꯉꯣꯟꯗ ꯍꯥꯏꯗꯧ ꯅꯠꯇꯦꯍꯦ ꯇꯥꯆꯧꯗꯁꯨ ꯇꯌꯥꯏꯗꯁꯨꯅꯤ ꯑꯩꯅ ꯍꯥꯏꯔꯤꯁꯦ ꯇꯥꯟꯖꯥꯗꯨꯗ ꯁꯅꯥꯖꯥꯎꯕꯁꯨ ꯏꯃꯨꯡꯗꯒꯤ ꯊꯣꯛꯂꯛꯏ ꯏꯆꯜꯇꯣꯝꯕꯤ ꯀꯔꯤ ꯍꯥꯏꯔꯤꯅꯣꯅꯦ ꯁꯅꯥꯌꯥꯏꯃ ꯅꯣꯛꯃꯤ ꯇꯧꯗꯨꯅ ꯇꯥꯆꯧ ꯑꯩꯈꯣꯏ ꯏꯆꯜꯇꯣꯝꯕꯤꯁꯦ ꯃꯅꯝ ꯄꯥꯝꯃꯦ ꯃꯅꯝ ꯄꯤꯌꯨ ꯁꯅꯥꯖꯥꯎꯕ ꯈꯨꯝꯐꯝ ꯈꯪꯂꯝꯗꯦ ꯑꯩ ꯌꯥꯏꯃ ꯑꯩ ꯁꯅꯝꯇ ꯄꯨꯜꯂꯨꯈꯤꯒꯦ ꯑꯁꯤ ꯍꯥꯏꯗꯨꯅ ꯁꯅꯥꯖꯥꯎꯗꯨ ꯆꯠꯀꯦ ꯇꯧꯏ ꯁꯅꯥꯇꯣꯝꯕꯤ ꯃꯕꯨꯡꯒꯤ ꯃꯃꯥꯡꯗ ꯊꯠꯆꯤꯟꯗꯨꯅ ꯇꯥꯆꯧ ꯀꯔꯝ ꯀꯥꯟꯗ ꯌꯨꯝꯁꯤꯗ ꯏꯅꯝꯃ ꯄꯨꯔꯛꯇꯣꯏꯅꯣ ꯍꯥꯏꯔꯝꯃꯣ ꯅꯠꯇ꯭ꯔꯗꯤ ꯇꯥꯆꯧꯅ ꯆꯠꯄ ꯌꯥꯔꯣꯏ ꯏꯆꯜꯇꯣꯝꯕꯤ ꯉꯥꯎꯁꯤꯟꯅꯅꯨ ꯇꯥꯆꯧ ꯆꯠꯈꯤꯁꯤ ꯇꯥꯆꯧ ꯆꯠꯄ ꯌꯥꯔꯣꯏ ꯍꯥꯏꯕꯅꯤ ꯍꯥꯏꯔꯝꯃꯣ ꯑꯗꯨꯒ ꯆꯠꯄ ꯌꯥꯅꯤ ꯅꯠꯇ꯭ꯔꯗꯤ ꯇꯥꯆꯧꯅ ꯆꯠꯄ ꯌꯥꯔꯣꯏ ꯍꯥꯏꯁꯤꯅꯤ ꯑꯁꯤ ꯍꯥꯏꯗꯨꯅ ꯃꯕꯨꯡꯅ ꯆꯠꯀꯗꯧ ꯂꯝꯕꯤꯗꯨ ꯊꯤꯡꯖꯤꯟꯗꯨꯅ ꯊꯝꯂꯝꯃꯤ ꯏꯆꯟꯇꯣꯝꯕꯤ ꯇꯥꯆꯧ ꯆꯠꯀꯦ ꯍꯥꯏꯕꯅꯤ ꯅꯪꯕꯨ ꯆꯠꯄ ꯌꯥꯔꯣꯏ ꯍꯥꯏꯕꯅꯤ ꯇꯥꯆꯧ ꯏꯅꯝꯃ ꯀꯔꯝ ꯀꯥꯟꯗ ꯄꯤꯗꯣꯏꯅോ ꯍꯥꯏꯔꯝꯃꯣ ꯑꯗꯨ ꯅꯠꯇ꯭ꯔꯗꯤ ꯇꯥꯆꯧꯅ ꯆꯠꯄ ꯌꯥꯔꯣꯏ ꯑꯣ ꯏꯆꯜꯒꯤ ꯅꯅꯝꯃꯗꯣ ꯑꯊꯨꯕꯗ ꯄꯤꯔꯒꯦ ꯌꯥꯔꯕꯣ ꯁꯅꯥꯇꯣꯝꯕꯤ ꯅꯣꯛꯇꯨꯅ ꯌꯥꯔꯦ ꯇꯥꯆꯧ ꯁꯅꯥꯖꯥꯎꯕꯁꯨ ꯆꯠꯈꯤꯔꯝꯃꯤ ꯁꯅꯥꯌꯥꯏꯃꯒ ꯁꯅꯥꯇꯣꯝꯕꯤꯒꯗꯨ ꯅꯣꯛꯇꯨꯅ ꯂꯩꯍꯧꯏ ꯑꯁꯨꯝꯅ ꯅꯨꯃꯤꯠ ꯈꯔꯅꯤ ꯍꯧꯈ꯭ꯔꯦ ꯂꯩ ꯃꯇꯣꯟ ꯃꯆꯥꯅꯨꯄꯥ ꯁꯅꯥꯖꯥꯎꯕꯒꯤ ꯋꯥ ꯑꯃꯗ ꯇꯥꯗꯅ ꯇꯥꯊꯣꯠꯀ ꯃꯧ ꯍꯥꯏꯕ ꯆꯠꯂꯝꯃꯤ ꯇꯥꯊꯣꯠꯅ ꯑꯁꯪꯕꯤꯌꯥ ꯑꯩꯈꯣꯏꯅ ꯂꯥꯛꯂꯤꯕꯁꯤ ꯑꯇꯩꯒꯤ ꯅꯠꯇꯦ ꯅꯪꯒꯤ ꯅꯆꯥꯅꯨꯄꯤ ꯂꯦꯝꯕꯤꯗꯣ ꯑꯩꯈꯣꯏꯒꯤ ꯏꯅꯝꯃꯁꯤꯅ ꯃꯃꯧ ꯑꯣꯏꯖꯔꯒꯦꯗꯅ ꯍꯥꯏꯔꯤꯌꯦ ꯑꯗꯨ ꯅꯪꯕꯨ ꯀꯔꯤ ꯈꯜꯂꯤꯒꯦ ꯑꯩꯈꯣꯏꯒꯤ ꯏꯅꯝꯃꯁꯦ ꯁꯦꯜꯒ ꯄꯥꯏꯈ꯭ꯔꯕ ꯄꯣꯠꯅꯤ ꯑꯩꯈꯣꯏ ꯂꯦꯝꯕꯤꯅ ꯏꯅꯝꯃ ꯍꯣꯏꯒꯤ ꯏꯃꯨꯡꯒꯤ ꯃꯧ ꯑꯣꯏꯅ ꯂꯩꯔꯕꯗꯤ ꯃꯈꯨꯠꯇ ꯍꯥꯝꯂꯒ ꯆꯥꯗꯣꯏꯅꯤ ꯅꯪ ꯌꯥꯗꯕ ꯌꯥꯔꯣꯏꯀꯣ ꯑꯁꯪꯕꯤ ꯅꯣꯛꯇꯨꯅ ꯌꯥꯊꯣꯛꯂꯒ ꯂꯣꯏꯔꯦꯗꯅ ꯑꯩꯁꯦ ꯂꯩ ꯃꯇꯣꯟꯅ ꯁꯠ ꯍꯥꯏꯔꯛꯏ ꯏꯃꯧ ꯑꯣꯏꯗꯧꯔꯤꯕ ꯅꯨꯄꯤꯗꯣ ꯃꯁꯛ ꯑꯝꯇ ꯌꯦꯡꯒꯦ ꯌꯥꯅꯤ ꯏꯅꯝꯃ ꯅꯆꯜ ꯀꯧꯊꯣꯛꯆꯔꯛꯀꯦ ꯑꯁꯪꯕꯤ ꯏꯃꯨꯡ ꯂꯣꯝꯗ ꯑꯣꯟꯁꯤꯟꯗꯨꯅ ꯏꯃꯥꯒꯤ ꯂꯦꯝꯕꯤꯌꯥ ꯅꯪ ꯃꯄꯥꯟꯗ ꯑꯝꯇ ꯊꯣꯛꯂꯛꯎ ꯍꯥꯏ ꯃꯃꯥꯅ ꯀꯧꯕꯗꯨ ꯇꯥꯕꯗ ꯂꯦꯝꯕꯤꯁꯨ ꯃꯄꯥꯜꯗ ꯊꯣꯛꯂꯛꯏ ꯂꯩ ꯃꯇꯣꯟꯗꯤ ꯂꯦꯝꯕꯤꯗ ꯃꯌꯥ ꯀꯥꯕ ꯃꯈꯩ ꯌꯦꯡꯗꯨꯅ ꯂꯩꯔꯝꯃꯤ ꯇꯥꯊꯣꯠꯅ ꯏꯅꯝꯃ ꯑꯩꯅ ꯍꯥꯏꯗ꯭ꯔꯥ ꯃꯁꯛ ꯌꯥꯝ ꯐꯖꯕꯅꯦꯅ ꯐꯖꯗ꯭ꯔꯣ ꯃꯁꯛꯁꯦ ꯂꯩ ꯃꯇꯣꯟ ꯇꯥꯊꯣꯠꯅ ꯍꯥꯏꯔꯤꯕꯗꯨ ꯀꯔꯤꯝꯇ ꯇꯥꯔꯝꯗꯦ ꯂꯦꯝꯕꯤꯗ ꯃꯃꯤꯠ ꯑꯗꯨ ꯀꯨꯞꯇꯕ ꯃꯈꯩ ꯌꯦꯡꯗꯨꯅ ꯂꯩꯔꯤ ꯇꯥꯊꯣꯠꯅ ꯃꯈꯨꯠ ꯑꯗꯨ ꯂꯦꯝꯕꯤꯇꯣꯟꯒꯤ ꯃꯁꯥꯗ ꯍꯥꯏꯐꯦꯠ ꯄꯥꯏꯗꯨꯅ
Inama kaidaurage lay maton su gyan tarai aidi wakhala mada layuredana karino ta thot nupi masa sigi masak faza mani inamadi masak si ubada pungaw hip ngawre aina haidra inama masak yam phajabani dana kanadi ta thot luhong basya tujinabadu wari sasi asumna luhong badu tujinabu wari sarami asang bisu luhong ba tujinbadu yarami lay maton gata thot kasu satkre asumna lakpana lay maton su mayum yaurakli Sanatombi mamabu ubada ima ayuk sila karai dong musatluino lay maton nokmi tawduna ima si nang tasaw kinupi hai basatubani masaka to phaza khrabasa pura lahi masa ima na tasaw kinupi hai basatluri badubu tasaw dali hanglabra nang tasaw da hangdrabasu yare mai gi isan mama aina haibada nang tasaw yaro idaba leiti aduganya aina silibasisu magi phananabani ima tasaw se angang masa natrabani tasaw gi khangna sanaba leiramlagana kamai tawba leirabadi nahana pusilani leitabagi natro hoksik phawba pakhang oidu leiribasya numit aphabam yenglaganya kuthi yenglaga luhongbagi matam lepnaba hainaramlabani isa tombiya nana moidoribado masakku palsamni hai tanja tuda sana zawbasu thabuk chanaba haiduna imungdagi thoklai leimaton masanu pabu ubada asauba nang thabuk chatawrabra imaga waribta sana kisi hai kai wari noiba atai na teta imana nya nangidamak masak mataw yamna phajabi nupi ma hainarure nang yadaba yaroi ko nupi masado imana imawoi ba yamna pamjarure sana zawba ngakna ma nasagi wamta sutadana kari imana hainabsa biruri asauba imana silibasya isagi phananabani imana silibado nasagi phanabani haiba tasasu khagi nasagisu khangnajabu lei adunai ma matam leringi sida haidopiko asi airamduna sana zawdu satkirami lei maton matha sana karino mana hari usiba ai silibasya magi phananabani haibasi ma khangdeba hoksik poibu miyam mamangda sopa ikaiba nangba taribra tawrisiba sana tombina aidi sithokani haibase ngasai na khangabani nasa sopnab sinjaradi chopjaba taba lei maton sauna sairei hai ahalaman sabiya nang tumina ngakta layu matha sabane nangondoi dainajarakani ko ngasiya wai ase hairamduna lei maton do imungde sangkhirami lei maton wakhal khalami miyam mamangda ai sopa yade isa sobabu themduna duhongdaba yade man yadrabasu namdana homba tai lei maton sana zawbabu phana themlabasu sana zawbadu yaramde lei maton su duhongbadu tokpagi mahut nupi mayumga luhongbagi matam lepnarami nongmadi sana zawbadu phana thenglaba phawba mayumda hanjilaklamde thengladu phaw masana mayumda hanjilaktabaduda lei maton du pakhatlammi bema nang tasawdubo hoksik phawba halakti nang tayai do amukta kaukto asfai phaw thoktuna yenghaluki hoima sana tombidu imungda mabungbu kauba sangkhirami tanjaduda sana zawbadu magi nungsinajbi ayingbiu puduna mayumda laklammi leimaton masanu pabu ubada pakhatlambadu khara pharaduna hairei asauba nang halakledana karigino asuk yamna thenglaklibo imadi kayadi pakhatlura ngasai makai bab oirudabani masanu paga nupi amaga lepminaribadu madu ubada leimaton chingnana asauba madi kanano ma magse aiga khunajabani image seba tongnaba haiduna nasani umasida pujaraktabani leimaton makong adu thinduna kapngang tawduna ai loire dana tawri sidia loire hai aide loire ba leimaton ai puklo hai loire sakthi kusuna maitan man yesya nang ni yum sigi mang oina purakibani nya image sauba nang sip tak ita ko pangi imana nangi damakta heloi atobi mani ma hainaraga nang na masigi nupi kwak man bisi pudul laklibani ne nang haujiba yam thuna thindokso salo mabu imong oin rausinbadi ne ai sungang amoy sana yaimaga sana tombiga su imungdagi thoklai makoini su oiramli matawadu ubada tumin leptuna tari ayingbidu leimatongi kallaba wahai singnadu taba ngamtraduna kaptuna senki haiduna tawi sana zawbana ayingbigi khudang adubu phai sana zawba ayingbida nungaitana yengi aduga mamada muk yengduna ima nasadi mabu punsigi thadoklarui haiduna yumase puraklabani ngaja maga gainaba ngamoi
ꯂꯩꯃꯇꯣꯟ ꯁꯥꯎꯅ ꯑꯗꯨꯗꯤ ꯅꯪꯅ ꯍꯥꯏꯔꯤꯕꯁꯤ ꯅꯪꯕꯨ ꯄꯣꯛꯂꯤꯕ ꯅꯃꯥ ꯑꯩꯉꯣꯟꯗꯒꯤ ꯁꯛ ꯊꯤꯕꯤ ꯀꯨꯆꯨ ꯁꯦꯡꯗꯕꯤꯁꯤꯅ ꯍꯦꯟꯅ ꯂꯨꯔꯦ ꯁꯤꯅꯤꯅꯦ ꯐꯩ ꯐꯩ ꯑꯩꯅ ꯍꯤꯡꯂꯤꯕ ꯃꯈꯩ ꯁꯛ ꯊꯤꯕꯤ ꯀꯨꯆꯨ ꯁꯦꯡꯗꯕꯤꯁꯤꯕꯨ ꯏꯃꯧꯅꯤ ꯈꯟꯕꯗꯤ ꯑꯩ ꯁꯨꯛꯉꯝ ꯉꯝꯃꯣꯏ ꯋꯥꯍꯩ ꯑꯁꯤ ꯍꯥꯏꯔꯝꯗꯨꯅ ꯂꯩꯃꯇꯣꯟꯗꯨ ꯏꯃꯨꯡꯗ ꯁꯥꯎꯅ ꯆꯪꯈꯤꯔꯝꯃꯤ ꯁꯅꯥꯇꯣꯝꯕꯤ ꯑꯌꯤꯡꯕꯤꯒꯤ ꯃꯅꯥꯛꯇ ꯆꯪꯉꯛꯇꯨꯅ ꯏꯅꯝꯃ ꯀꯩꯁꯨ ꯈꯜꯂꯨꯅꯨ ꯑꯩꯈꯣꯏ ꯃꯥꯁꯦ ꯉꯥꯡꯅꯤ ꯉꯥꯎꯏ ꯈꯪꯗꯕꯅꯤ ꯏꯃꯨꯡꯗ ꯆꯪꯁꯤꯜꯂꯥꯎ ꯏꯅꯝꯃ ꯑꯌꯤꯡꯕꯤ ꯁꯅꯥꯖꯥꯎꯕꯗ ꯌꯦꯡꯂꯛꯏ ꯁꯅꯥꯖꯥꯎꯕꯁꯨ ꯆꯪꯉꯣ ꯍꯥꯏꯕꯒꯨꯝ ꯏꯪꯒꯤꯠ ꯇꯧꯔꯝꯃꯤ ꯑꯌꯤꯡꯕꯤꯁꯨ ꯁꯅꯥꯇꯣꯝꯕꯤꯒ ꯆꯪꯃꯤꯟꯅꯈꯤꯔꯝꯃꯤ ꯑꯁꯨꯝꯅ ꯅꯨꯃꯤꯠꯇꯨꯃ ꯍꯧꯈ꯭ꯔꯦ ꯃꯊꯪꯒꯤ ꯅꯨꯃꯤꯠꯅꯤ ꯁꯅꯥꯖꯥꯎꯕꯅ ꯑꯍꯜ ꯑꯍꯨꯝꯈꯛ ꯑꯌꯤꯡꯕꯤꯒꯤ ꯌꯨꯝꯗ ꯊꯥꯔꯝꯃꯤ ꯂꯩꯃꯇꯣꯟ ꯃꯥꯗꯤ ꯃꯥꯒꯤ ꯀꯥꯗꯒꯤ ꯍꯦꯟꯗꯣꯔꯛꯂꯝꯗꯦ ꯅꯨꯄꯤ ꯃꯌꯨꯝꯅ ꯉꯟꯅ ꯊꯤꯜꯂꯛꯅꯕ ꯍꯥꯏꯕꯗꯒꯤ ꯉꯟꯅ ꯊꯤꯜꯂꯝꯃꯤ ꯑꯗꯨꯕꯨ ꯂꯩꯃꯇꯣꯟ ꯃꯥꯗꯤ ꯃꯧ ꯊꯤꯟꯕ ꯌꯥꯎꯔꯝꯗꯦ ꯑꯌꯤꯡꯕꯤꯒꯤ ꯏꯃꯨꯡꯅ ꯂꯨꯍꯣꯡꯕꯗꯨ ꯊꯨꯅ ꯍꯣꯡꯕ ꯄꯥꯝꯃꯤ ꯍꯥꯏꯕꯗꯒꯤ ꯂꯨꯍꯣꯡꯕ ꯊꯨꯅ ꯍꯣꯡꯕꯗ ꯇꯥꯔꯝꯃꯤ ꯁꯅꯥꯌꯥꯏꯃꯒ ꯁꯅꯥꯇꯣꯝꯕꯤꯒꯅ ꯃꯃꯥꯗ ꯐꯖꯅ ꯍꯥꯏꯕꯗꯒꯤ ꯂꯩꯃꯇꯣꯟꯗꯨ ꯂꯨꯍꯣꯡꯕ ꯌꯥꯎꯕꯗ ꯇꯥꯔꯝꯃꯤ ꯑꯌꯤꯡꯕꯤ ꯑꯃꯗꯤ ꯁꯅꯥꯖꯥꯎꯕꯒꯤ ꯂꯨꯍꯣꯡꯕ ꯅꯨꯃꯤꯠꯅꯤ ꯁꯅꯥꯖꯥꯎꯕ ꯃꯃꯥꯅ ꯃꯥꯒꯤ ꯂꯨꯍꯣꯡꯕ ꯌꯥꯎꯕꯗꯨꯗ ꯍꯔꯥꯎꯖꯔꯝꯃꯤ ꯁꯅꯥꯖꯥꯎꯕꯒ ꯑꯌꯤꯡꯕꯤꯒꯤ ꯂꯨꯍꯣꯡꯕꯁꯨ ꯂꯣꯏꯈ꯭ꯔꯦ ꯑꯌꯤꯡꯕꯤꯒꯤ ꯏꯃꯨꯡ ꯌꯥꯝ ꯅꯨꯡꯉꯥꯏꯔꯝꯃꯤ ꯑꯗꯨꯅ ꯑꯎꯟꯄꯣꯠ ꯁꯅꯥ ꯂꯨꯄꯥ ꯃꯌꯥꯝ ꯑꯃ ꯎꯠꯂꯛꯂꯝꯃꯤ ꯂꯩꯃꯇꯣꯟꯗꯣ ꯉꯁꯤꯁꯨ ꯄꯣꯠꯐꯝꯗ ꯂꯥꯛꯂꯝꯃꯤ ꯁꯥꯈꯤꯅ ꯂꯩꯃꯇꯣꯟ ꯀꯩꯅꯣ ꯅꯃꯧ ꯅꯨꯄꯤ ꯂꯥꯛꯂꯒ ꯄꯣꯠꯐꯝꯗ ꯆꯥ ꯊꯛꯄ ꯊꯣꯔꯛꯂꯤꯕꯁꯤꯕꯣ ꯂꯩꯃꯇꯣꯟ ꯏꯁꯨ ꯁꯨꯒꯠꯇꯨꯅ ꯍꯥꯏꯔꯛꯏ ꯃꯧ ꯁꯛꯇꯥꯗꯨꯅ ꯂꯣꯟꯕ ꯆꯥꯗꯣ ꯊꯛꯅꯤꯡꯗ꯭ꯔꯗꯨꯅ ꯊꯣꯔꯛꯂꯤꯕꯅꯤ ꯍꯥꯏꯁꯨ ꯍꯥꯏꯕꯅꯤ ꯂꯩꯃꯇꯣꯟ ꯅꯪꯒꯤ ꯅꯃꯧ ꯅꯨꯄꯤꯗꯨꯗꯤ ꯊꯤꯁꯨ ꯊꯤꯈ꯭ꯔꯦ ꯑꯣꯏꯕ ꯉꯔꯥꯡ ꯌꯥꯝꯅ ꯀꯦꯔꯗꯨ ꯐꯥꯎ ꯍꯦꯛ ꯊꯤ ꯍꯥꯏꯕꯅꯤꯗ 이베tom비나 오 삭피라수 아운폿 ꯌꯥꯝ ꯎꯠꯂꯛꯂꯤꯕꯗꯨꯗꯤ ꯂꯩꯃꯇꯣꯟꯅ ꯑꯋꯣꯟꯄꯣꯠꯀ ꯄꯥꯝꯖꯗꯦ ꯑꯩꯗꯤꯅꯦ ꯁꯛꯊꯤꯕꯤ ꯑꯃꯨꯕꯤꯗꯨꯕꯨ ꯏꯃꯧꯅꯤ ꯈꯟꯕ ꯁꯨꯡꯉꯝ ꯍꯦꯛ ꯉꯝꯃꯣꯏ ꯏꯆꯦ ꯁꯛꯊꯤꯔꯁꯨ ꯃꯕꯨꯛ ꯃꯄꯥꯎ ꯐꯔꯝꯕꯗꯤ ꯀꯔꯥꯏꯗꯒꯤ ꯃꯕꯨꯛ ꯃꯄꯥꯎ ꯐꯕꯅꯣ 이베ꯝ마 ꯀꯨꯆꯨ ꯁꯦꯡꯗ꯭ꯔꯤꯕ ꯈꯨꯁꯦꯡꯗꯗꯨꯗ ꯃꯕꯨꯛꯀ ꯐꯔꯝꯕꯒꯤ ꯋꯥ ꯂꯩꯇꯦ ꯀꯨꯆꯨ ꯁꯦꯡꯗꯃꯤꯁꯦ ꯃꯕꯨꯛ ꯌꯥꯝ ꯐꯠꯇꯕꯅꯦ ꯑꯁꯨꯝꯅ ꯋꯥꯔꯤ ꯁꯥꯟꯅꯔꯝꯃꯤ ꯁꯣꯝꯗꯅ ꯑꯌꯦꯡꯕꯤ ꯏꯃꯨꯡꯒꯤ ꯊꯕꯛ ꯏꯪꯈꯥꯡ ꯂꯣꯏꯗꯨꯅ ꯏꯔꯨ ꯃꯥꯏꯊꯖꯗꯨꯅ ꯑꯌꯨꯛꯀꯤ ꯃꯩꯔꯥ ꯂꯥꯡꯕ ꯂꯣꯏꯗꯨꯅ ꯆꯥꯛꯈꯨꯝꯗ ꯆꯪꯗꯨꯅ ꯆꯥꯛ ꯃꯩ ꯊꯥꯒꯠꯂꯝꯃꯤ ꯁꯅꯥꯇꯣꯝꯕꯤꯁꯨ ꯆꯥꯛꯈꯨꯝꯗ ꯆꯪꯂꯛꯏ 이남아 ꯑꯩ ꯀꯔꯤ ꯇꯧꯔꯧꯒꯦ ꯌꯥꯔꯅꯤꯗ 이남 ꯑꯗꯨꯝ ꯇꯧꯔꯒꯦ ꯃꯔꯣꯏꯁꯦ ꯑꯩ ꯃꯟꯕꯤꯔꯛꯂꯒꯦ 이남아 ꯃꯁꯤ ꯍꯥꯏꯗꯨꯅ ꯁꯅꯥꯇꯣꯝꯕꯤꯅ ꯃꯔꯣꯏ ꯑꯗꯨ ꯃꯜꯂꯝꯃꯤ ꯂꯩꯃꯇꯣꯟꯗꯨ ꯄꯣꯠꯐꯝꯗ ꯃꯤꯋꯥ ꯉꯥꯡꯕ ꯌꯥꯕ ꯉꯥꯡꯂꯨꯔꯒ ꯃꯌꯨꯝꯗ ꯍꯟꯖꯤꯜꯂꯛꯂꯝꯃꯤ ꯁꯅꯥꯇꯣꯝꯕꯤ ꯃꯃꯥꯗ ꯌꯦꯡꯗꯨꯅ 이마 ꯀꯔꯥꯏꯗ ꯑꯃꯨꯛ ꯆꯠꯂꯨꯏꯅꯣ 이마ꯒꯤ ꯍꯩꯅꯕꯤꯗꯣ ꯈꯔ ꯊꯥꯗꯣꯛ ꯍꯧꯖꯤꯛꯇꯤ 이마 ꯅꯪꯁꯦ ꯅꯃꯧ ꯐꯪꯂꯕꯅꯤ ꯂꯩꯃꯇꯣꯟ ꯃꯆꯥꯅꯨꯄꯤꯗ ꯃꯃꯤꯠ ꯑꯗꯨ ꯄꯩꯅ ꯌꯦꯡꯗꯨꯅ ꯀꯅꯥꯒꯤ ꯏꯃꯧ ꯍꯥ ꯁꯛꯊꯤꯕꯤ ꯃꯩꯇꯥꯜ ꯃꯥꯟꯕꯤꯁꯦ ꯑꯩꯗꯤ ꯏꯃꯧꯅꯤ ꯈꯟꯕ ꯁꯨꯡꯉꯝ ꯉꯝꯃꯣꯏ 이마 ꯀꯩꯅꯣ 이마ꯅ ꯉꯥꯡꯉꯤꯗꯨꯕꯣ 이남아ꯅ ꯇꯥꯔꯒ ꯅꯨꯡꯉꯥꯏꯈꯤꯔꯣꯏꯗ ꯋꯥ ꯌꯥꯝꯅ ꯉꯥꯡꯉꯤ 이마 ꯅꯪꯁꯦ ꯇꯥꯅꯤꯡ ꯇꯥꯁꯅꯨ ꯄꯥꯝꯗꯦꯕꯨ ꯄꯥꯝꯗꯦ ꯍꯥꯏꯕꯅꯤ ꯃꯃꯥꯏꯁꯤ ꯀꯥꯏꯗꯅ ꯌꯨꯝ ꯑꯁꯤ ꯊꯥꯗꯣꯛꯇꯨꯅ ꯆꯠꯈ꯭ꯔꯗꯤ ꯐꯔꯗꯧꯅꯤꯅꯦ 이마 ꯃꯤꯑꯣꯏꯕꯒꯤ ꯁꯛꯁꯨꯅ ꯃꯤ ꯑꯃꯒꯤ ꯃꯒꯨꯟ ꯂꯦꯞꯂꯤꯕꯗꯣ 이마 ꯅꯪ ꯇꯨꯡꯗ ꯅꯤꯡꯉꯝꯗꯕ ꯌꯥꯝꯅ ꯂꯥꯛꯀꯅꯤ ꯇꯥꯟꯖꯥꯗꯨꯗ ꯁꯅꯥꯌꯥꯏꯃꯁꯨ ꯏꯃꯨꯡꯗꯒꯤ ꯊꯣꯛꯂꯛꯏ ꯁꯅꯥꯌꯥꯏꯃ ꯃꯃꯥꯒ ꯃꯆꯜꯒꯗ ꯌꯦꯡꯗꯨꯅ ꯀꯔꯤ ꯋꯥꯔꯤ ꯁꯥꯟꯅꯔꯝꯃꯤꯅꯣ ꯂꯩꯃꯇꯣꯟ ꯃꯆꯥꯅꯨꯄꯥ ꯌꯥꯏꯃꯗ ꯌꯦꯡꯗꯨꯅ ꯍꯩ ꯌꯥꯏꯃ ꯅꯪꯁꯨ ꯅꯌꯥꯝꯕꯁꯤꯒꯨꯝ ꯁꯛꯊꯤꯕꯤ ꯃꯩꯇꯥꯟ ꯃꯥꯟꯕꯤ ꯑꯃ ꯍꯦꯛ ꯄꯨꯔꯛꯄꯗꯅꯦ ꯌꯨꯝꯗꯒ ꯑꯃꯠꯇ ꯆꯪꯍꯜꯂꯣꯏꯗꯕꯅꯤꯀꯣ ꯅꯪ ꯁꯅꯥꯌꯥꯏꯃ ꯅꯣꯛꯇꯨꯅ 이마 ꯑꯩꯗꯤ ꯃꯁꯛ ꯐꯖꯕꯤ ꯅꯃꯧ ꯅꯨꯄꯤ ꯂꯧꯗꯣꯏꯅꯤ ꯂꯩꯃꯇꯣꯟ ꯃꯆꯥꯒꯤ ꯋꯥꯗꯨ ꯇꯥꯕꯗ ꯍꯔꯥꯎꯖꯩ ꯑꯗꯨꯅꯤꯗꯅ ꯏꯆꯥꯁꯤꯗꯤ ꯁꯅꯥꯌꯥꯏꯃꯁꯨ ꯃꯃꯥꯒꯨꯝꯅ ꯐꯖꯕꯗ ꯉꯥꯎꯔꯝꯃꯤ ꯑꯌꯤꯡꯕꯤꯁꯨ ꯆꯥꯛ ꯂꯣꯏꯔꯗꯨꯅ ꯆꯥꯛ ꯆꯥꯅꯕ ꯍꯥꯏꯗꯨꯅ ꯀꯧꯔꯝꯃꯤ ꯃꯈꯣꯏ ꯑꯇꯩꯁꯨ ꯆꯥꯛ ꯆꯥꯅꯕ ꯆꯥꯛꯈꯨꯝꯗ ꯆꯪꯂꯛꯏ ꯂꯩꯃꯇꯣꯟ ꯃꯥꯒꯤ ꯏꯟꯁꯥꯡ ꯇꯦꯡꯀꯣꯠ ꯑꯗꯨꯗ ꯌꯦꯡꯗꯨꯅ ꯀꯔꯤ ꯏꯟꯁꯥꯡꯅꯣ ꯁꯤꯗꯤ ꯑꯌꯤꯡꯕꯤ ꯇꯞꯅ ꯄꯥꯟ ꯏꯔꯣꯟꯕꯅꯤ 이마 ꯂꯩꯃꯇꯣꯟ ꯁꯥꯎꯅ ꯅꯪꯒꯤ ꯅꯈꯨꯠ ꯑꯃꯨꯕꯗꯨꯅ ꯏꯔꯣꯜꯂꯕꯗꯤ ꯀꯅꯥꯅ ꯆꯥꯕꯤꯅꯤ ꯂꯣꯜꯂꯤꯕ ꯍꯩ ꯁꯅꯥꯇꯣꯝꯕꯤ 이마ꯒꯤ ꯆꯥꯛ ꯅꯪꯅ ꯊꯣꯡꯉꯨ ꯀꯨꯆꯨ ꯃꯨꯕꯤ ꯁꯛꯊꯤꯕꯤꯅ ꯊꯣꯡꯕ ꯆꯥꯛ 이마 ꯆꯥꯅꯤꯡꯗꯦ ꯇꯨꯀꯠꯆꯩ ꯑꯁꯤ ꯍꯥꯏꯔꯝꯗꯨꯅ ꯂꯩꯃꯇꯣꯟꯗꯨ ꯍꯧꯒꯠꯇꯨꯅ ꯆꯠꯈꯤꯔꯝꯃꯤ ꯑꯌꯤꯡꯕꯤ ꯃꯅꯦꯝꯒꯤ ꯃꯇꯧ ꯑꯗꯨꯗ ꯃꯊ꯭ꯋꯥꯏ ꯈꯔꯗꯤ ꯅꯨꯡꯉꯥꯏꯖꯔꯝꯗꯦ ꯁꯅꯥꯇꯣꯝꯕꯤ ꯃꯥꯁꯨ ꯃꯅꯝ ꯃꯊ꯭ꯋꯥꯏ ꯅꯨꯡꯉꯥꯏꯇ꯭ꯔꯦ ꯍꯥꯏꯕ ꯈꯪꯂꯝꯃꯤ ꯑꯗꯨꯅ ꯍꯥꯏꯔꯛꯏ 이남아 ꯀꯩꯁꯨ ꯈꯜꯂꯨꯅꯨ ꯁꯦ 이남아ꯅ ꯂꯥꯟꯗꯕꯒꯤꯗꯤ ꯏꯁꯣꯔ ꯂꯩꯕꯅꯤ ꯑꯌꯤꯡꯕꯤ ꯇꯞꯅ ꯁꯅꯥꯇꯣꯝꯕꯤ ꯑꯩ ꯀꯩꯁꯨ ꯈꯟꯗꯦꯗ ꯑꯩꯅ ꯁꯛꯊꯤꯔꯨꯕ ꯀꯨꯆꯨ ꯃꯨꯔꯨꯕꯅ 이마ꯅꯤꯕꯨ ꯅꯨꯡꯁꯤꯕꯤꯗꯕꯅꯤ ꯅꯪꯁꯨ 이남아ꯅ ꯂꯣꯟꯕ ꯏꯔꯣꯟꯕꯁꯦ ꯆꯥꯕ ꯍꯪꯒꯣꯏꯕ꯭ꯔꯥ ꯁꯅꯥꯇꯣꯝꯕꯤ ꯅꯣꯛꯐꯦꯠ ꯇꯧꯗꯨꯅ ꯀꯔꯤꯒꯤ ꯍꯪꯒꯣꯏꯗꯨꯅꯣ 이남아 ꯍꯪꯒꯣꯏꯗꯤꯌꯦ 이남아 ꯆꯥꯛꯁꯦ ꯏꯪꯈ꯭ꯔꯅꯤ ꯆꯥꯔꯁꯤ ꯑꯁꯤ ꯍꯥꯏꯗꯨꯅ ꯆꯥꯛꯇꯨ ꯆꯥꯃꯤꯟꯅꯔꯝꯃꯤ ꯁꯅꯥꯇꯣꯝꯕꯤꯅ ꯃꯃꯥꯒꯤ ꯆꯥꯛ ꯑꯃꯨꯛ ꯅꯧꯅ ꯊꯣꯡꯂꯝ ꯑꯗꯨꯒ ꯄꯤꯖꯔꯝꯃꯤ ꯂꯩꯃꯇꯣꯟ ꯃꯥꯗꯤ
ꯃꯃꯧ ꯑꯍꯜ ꯑꯌꯤꯡꯕꯤꯒꯤ ꯃꯈꯨꯠ ꯆꯥꯔꯣꯏ ꯍꯥꯏꯗꯅ ꯆꯥꯔꯝꯗꯦ꯫ ꯂꯩ ꯃꯇꯣꯟꯅ ꯑꯌꯤꯡꯕꯤꯕꯨ ꯊꯤꯅ ꯉꯥꯡꯕ ꯆꯩꯕ ꯑꯗꯨꯝ ꯇꯧꯔꯝꯃꯤ꯫ ꯁꯅꯥꯇꯣꯝꯕꯤꯗꯤ ꯃꯃꯥꯅ ꯃꯅꯝꯃꯗ ꯆꯩꯕꯤ ꯉꯥꯡꯕꯤꯔꯤꯕꯗꯨꯗ ꯅꯨꯡꯉꯥꯏꯖꯔꯝꯗꯦ꯫ ꯅꯣꯡꯃꯒꯤ ꯅꯨꯃꯤꯠꯅꯤ ꯂꯩ ꯃꯇꯣꯟꯗꯨ ꯊꯕꯛ ꯑꯃ ꯆꯠꯂꯨꯔꯒ ꯊꯣꯡꯒꯥꯜꯂꯣꯝꯗꯒꯤ ꯆꯪꯂꯛꯏ꯫ ꯃꯥꯅ ꯆꯪꯂꯛꯄꯗ ꯁꯨꯃꯥꯡ ꯃꯪꯒꯣꯜ ꯄꯨꯝꯆꯥꯏ ꯆꯥꯏꯗꯨꯅ ꯂꯩꯔꯝꯕꯗꯨ ꯎꯕꯗ ꯃꯄꯥꯜꯗꯒꯤ ꯍꯦꯛꯇ ꯏꯁꯧ ꯏꯔꯥꯡ ꯇꯧꯕ ꯍꯧꯔꯛꯂꯝꯃꯤ꯫ ꯁꯅꯥꯇꯣꯝꯕꯤꯁꯨ ꯃꯕꯣꯛ ꯍꯣꯏꯗ ꯂꯩꯈꯤꯔꯝꯃꯤ꯫ "ꯀꯔꯤꯅꯣ ꯁꯨꯃꯥꯡ ꯃꯪꯒꯣꯜꯁꯤꯕꯨ ꯄꯨꯝꯆꯥꯏ ꯆꯥꯏ ꯃꯈꯩ ꯊꯝꯂꯤꯕꯁꯤꯕꯣ? ꯍꯩꯃꯤꯅꯥꯏ ꯅꯨꯄꯤ ꯇꯥꯕ꯭ꯔꯥ? ꯃꯄꯥꯟ ꯊꯣꯛꯂꯛꯎ!" ꯑꯌꯤꯡꯕꯤꯁꯨ ꯏꯃꯨꯡꯒꯤ ꯊꯕꯛ ꯂꯣꯏꯁꯤꯟꯗꯨꯅ ꯂꯩꯔꯝꯕꯗꯒꯤ ꯃꯅꯦꯝꯅ ꯀꯧꯔꯤꯕꯗꯨ ꯇꯥꯕꯗ ꯃꯄꯥꯟꯗ ꯊꯣꯛꯂꯛꯏ꯫ ꯑꯌꯤꯡꯕꯤ ꯃꯅꯦꯝꯗ ꯌꯦꯡꯗꯨꯅ, "ꯏꯃꯥ, ꯅꯃꯧꯕꯨ ꯀꯧꯕꯤꯕꯕꯨ ꯀꯔꯤ ꯇꯥꯛꯄꯤꯒꯗꯕ?" "ꯁꯨꯃꯥꯡ ꯃꯪꯒꯣꯜ ꯄꯨꯝꯆꯥꯏ ꯆꯥꯏꯔꯤꯕꯁꯦ ꯅꯃꯤꯠꯇꯨ ꯎꯗꯕ꯭ꯔꯣ? ꯅꯁꯛ ꯊꯤꯕꯅ ꯅꯠꯇꯅ ꯅꯃꯤꯠꯁꯨ ꯇꯥꯡꯂꯕ꯭ꯔꯅꯦ ꯍꯩꯃꯤꯅꯥꯏ ꯅꯨꯄꯤ?" "ꯏꯃꯥ, ꯍꯧꯖꯤꯛꯇ ꯅꯃꯧꯅ ꯇꯥꯁꯤꯜꯂꯝꯕꯗ ꯉꯥꯏꯔꯤꯕꯅꯤ꯫ ꯅꯨꯡꯁꯤꯠ ꯁꯤꯠꯄꯁꯤꯗ ꯇꯧꯔꯤꯕ ꯑꯣꯏꯔꯤꯅꯤ." "ꯍꯩ, ꯇꯥꯅꯤꯡꯗꯦꯅꯦꯍꯦ! ꯅꯆꯤꯟꯅꯦꯅ ꯈꯨꯝꯗꯣꯏ ꯇꯧꯔꯒ ꯂꯩ꯫ ꯀꯔꯤ ꯃꯧꯅꯣ ꯈꯪꯗꯦ꯫ ꯅꯈꯣꯏ ꯅꯃꯥꯟꯅꯕꯗꯨꯅ ꯑꯍꯜ ꯂꯃꯟꯅ ꯉꯥꯡꯕꯗ ꯑꯗꯨꯝꯅ ꯈꯨꯝꯃꯨ ꯍꯥꯏꯅ ꯇꯥꯛꯄꯤꯔꯛꯄ꯭ꯔꯥ? ꯌꯥꯝ ꯊꯨꯅ ꯋꯥꯏꯁꯦ ꯁꯤꯠꯇꯣꯛꯎ꯫ ꯑꯩꯕꯨ ꯋꯥ ꯌꯥꯝꯅ ꯉꯥꯡꯍꯟꯒꯅꯨ, ꯃꯤꯅꯥꯏ ꯅꯨꯄꯤꯁꯤꯗꯤ!" ꯑꯁꯤ ꯍꯥꯏꯔꯝꯗꯨꯅ ꯂꯩꯃꯇꯣꯟꯗꯨ ꯏꯃꯨꯡꯗ ꯆꯪꯈꯤꯔꯝꯃꯤ꯫ ꯑꯌꯤꯡꯕꯤꯁꯨ ꯏꯃꯨꯡꯗ ꯆꯪꯗꯨꯅ ꯁꯨꯝꯆꯤꯠ ꯂꯧꯊꯣꯛꯂꯨꯔꯒ ꯋꯥꯏꯗꯨ ꯇꯥꯁꯤꯜꯂꯝꯃꯤ꯫ ꯁꯅꯥꯖꯥꯎꯕꯁꯨ ꯊꯕꯛ ꯍꯜꯂꯛꯇꯨꯅ ꯃꯣꯏꯒꯤ ꯀꯥꯗ ꯆꯪꯂꯛꯏ꯫ ꯑꯌꯤꯡꯕꯤꯁꯨ ꯐꯤ ꯊꯨꯞꯇꯨ ꯂꯩꯔꯝꯃꯤ꯫ ꯁꯅꯥꯖꯥꯎꯕ ꯑꯌꯤꯡꯕꯤꯗ ꯌꯦꯡꯗꯨꯅ, "ꯅꯨꯄꯤ, ꯅꯪꯕꯨ ꯑꯩꯈꯣꯏꯁꯤ ꯂꯩꯕꯁꯦ ꯌꯥꯝ ꯋꯥꯕ꯭ꯔꯣ?" ꯑꯌꯤꯡꯕꯤ ꯅꯣꯛꯐꯦꯠ ꯇꯧꯅ ꯍꯥꯏꯔꯛꯏ, "ꯍꯣꯏ ꯇꯥꯆꯧ, ꯑꯩꯕꯨ ꯀꯅꯥꯅ ꯋꯥꯔꯦ ꯍꯥꯏꯔꯤꯕꯅꯣ? ꯑꯩ ꯋꯥꯗꯤꯌꯦ꯫ ꯍꯣꯏ ꯇꯥꯆꯧ, ꯑꯩ ꯌꯥꯝ ꯅꯨꯡꯉꯥꯏꯅ ꯂꯩꯒꯦ." "ꯅꯨꯄꯤ, ꯏꯃꯥꯅ ꯉꯥꯡꯂꯤꯕꯁꯨ ꯅꯪ ꯁꯥꯎꯒꯗꯧꯕꯅꯨꯀꯣ꯫ ꯀꯩꯗꯧꯅꯨꯡꯗ ꯑꯍꯟꯗ ꯆꯤꯟꯗꯥ ꯄꯥꯎꯗꯥꯅꯗꯨꯅ ꯃꯥꯟꯅꯔꯣꯏꯗꯕꯅꯤ." ꯂꯩ ꯃꯇꯣꯟꯗꯨ ꯊꯣꯡꯖꯤꯜꯗꯨꯗ ꯃꯅꯥ ꯊꯥꯡꯒꯠꯇꯨꯅ ꯃꯆꯥ ꯃꯃꯧꯅ ꯁꯥꯟꯅꯔꯤꯕ ꯋꯥꯔꯤꯗꯨ ꯇꯥꯔꯤ꯫ ꯑꯗꯨꯕꯨ ꯇꯞꯅ ꯉꯥꯡꯅꯕ ꯑꯣꯏꯕꯅꯤꯅ ꯀꯔꯤꯝꯇ ꯇꯥꯔꯝꯗꯦ꯫ ꯂꯩ ꯃꯇꯣꯟꯗꯨ ꯈꯣꯟꯖꯦꯜ ꯀꯜꯂꯞꯅ, "ꯀꯔꯤ ꯋꯥꯔꯤꯕꯨ ꯁꯥꯟꯅꯔꯤꯕꯅꯣ ꯈꯪꯗꯦ꯫ ꯃꯋꯥ ꯍꯦꯛ ꯍꯜꯂꯛꯄ ꯀꯥꯁꯤꯗ ꯖꯨꯖꯥ ꯖꯨꯖꯥ꯫ ꯃꯧ ꯑꯃ ꯑꯣꯏꯕꯒꯤ ꯌꯥꯆꯪꯂꯛꯄꯒꯤ ꯏꯃꯨꯡꯒꯤ ꯊꯕꯛ ꯏꯪꯈꯥꯡ ꯂꯣꯏꯁꯤꯟꯅꯤꯁꯨ ꯈꯪꯗꯦ꯫ ꯀꯔꯤ ꯊꯣꯛꯑꯦꯅꯕꯨ ꯇꯧꯖ ꯁꯥꯏꯅꯣ ꯈꯪꯗꯦ꯫ ꯌꯦꯡꯅꯤꯡꯗꯕꯅ ꯅꯨꯄꯤꯅꯦꯅ ꯃꯁꯛ ꯃꯇꯧ ꯈꯔ ꯐꯖꯔꯗꯤ ꯐꯩ." ꯂꯩ ꯃꯇꯣꯟꯅ ꯉꯥꯡꯂꯤꯕꯗꯨ ꯁꯅꯥꯖꯥꯎꯕꯒ ꯑꯌꯤꯡꯕꯤꯒꯁꯨ ꯇꯥꯔꯝꯃꯤ꯫ "ꯍꯣꯏ ꯇꯥꯆꯧ, ꯑꯩ ꯆꯥꯛ ꯊꯣꯡꯅꯕ ꯇꯧꯔꯨꯈꯤꯒꯦ." "ꯍꯣꯏ, ꯊꯣꯡꯉꯨꯔꯣ." ꯑꯌꯤꯡꯕꯤꯁꯨ ꯀꯥꯗꯒꯤ ꯊꯣꯛꯈꯤꯔꯝꯃꯤ꯫ ꯑꯌꯤꯡꯕꯤ ꯆꯥꯛꯈꯨꯝꯗ ꯆꯪꯂꯛꯇꯨꯅ ꯆꯥꯛ ꯊꯣꯡꯅꯕ ꯇꯧꯔꯝꯃꯤ꯫ ꯂꯩ ꯃꯇꯣꯟ ꯆꯥꯛꯈꯨꯝꯗ ꯆꯪꯂꯛꯇꯨꯅ, "ꯀꯔꯤ ꯏꯟꯁꯥꯡꯅꯣ ꯅꯪꯅ ꯊꯣꯡꯒꯦ ꯇꯧꯔꯤꯕꯗꯣ ꯍꯥ?" "ꯏꯃꯥ, ꯉꯥ ꯑꯌꯥꯏꯕꯁꯤꯒ ꯈꯥꯃꯦꯟ ꯑꯁꯤꯟꯕꯁꯤꯒ ꯀꯥꯡꯁꯣꯏ ꯊꯣꯡꯒꯦ ꯇꯧꯕꯅꯤ." "ꯈꯥꯃꯦꯟ ꯑꯁꯤꯟꯕꯗꯣ ꯑꯩꯅ ꯀꯥꯡꯁꯣꯏ ꯆꯥꯅꯕ ꯊꯑꯣꯏꯅ ꯂꯩꯔꯛꯂꯒ ꯅꯪꯅ ꯀꯥꯡꯁꯣꯏ ꯊꯣꯡꯒꯗꯣꯔꯤꯕ? ꯅꯪꯒꯤ ꯈꯨꯠ ꯑꯩ ꯆꯥꯗꯦ ꯍꯥꯏꯕ ꯅꯪ ꯈꯪꯂꯤꯕ ꯅꯠꯇ꯭ꯔꯣ? ꯁꯛꯊꯤꯕꯤ ꯏꯕꯦꯝꯃ, ꯅꯪꯁꯦ ꯅꯁꯛ ꯊꯤꯕꯅ ꯅꯠꯇꯅ ꯏꯀꯥꯏꯕꯁꯨ ꯌꯥꯝꯅ ꯈꯪꯗꯦꯅꯦ꯫ ꯅꯁꯛꯇꯨꯅ ꯊꯤꯔꯕꯅꯤꯅ ꯇꯌꯨꯝ ꯄꯥꯟꯕ ꯈꯪꯂꯔꯣꯏ ꯈꯪꯗꯅ ꯑꯩꯒꯤ ꯏꯆꯥ ꯄꯪꯕꯁꯦ ꯐꯥꯗꯨꯅ ꯂꯩꯔꯛꯂꯤꯕꯅꯤꯅꯦ." "ꯏꯃꯥ!" "ꯀꯔꯤꯒꯤ ꯏꯃꯥ? ꯍꯩ, ꯁꯛꯊꯤ ꯃꯩꯇꯥꯟ ꯃꯥꯟꯕꯤ! ꯅꯪꯗ ꯌꯨꯝ ꯑꯁꯤ ꯊꯥꯗꯣꯛꯇꯨꯅ ꯆꯠꯄꯤꯈ꯭ꯔꯣ." ꯉꯁꯥꯏꯗꯒꯤ ꯂꯩ ꯃꯇꯣꯟꯅ ꯉꯥꯡꯂꯤꯕꯗꯨ ꯁꯅꯥꯖꯥꯎꯕꯁꯨ ꯇꯥꯔꯝꯃꯤ꯫ ꯁꯅꯥꯖꯥꯎꯕ ꯆꯥꯛꯈꯨꯝꯗ ꯆꯪꯉꯛꯇꯨꯅ, "ꯏꯃꯥ, ꯀꯔꯤꯅꯣ ꯏꯃꯥꯅ ꯍꯥꯏꯔꯤ ꯃꯌꯥꯝꯗꯨꯕꯣ? ꯅꯆꯥꯁꯨ ꯉꯁꯥꯏꯗꯒꯤ ꯇꯥꯒꯦꯎꯅ ꯇꯥꯕꯅꯤ, ꯇꯥꯕ ꯌꯥꯎꯕ ꯑꯝꯇ ꯌꯥꯎꯗ꯭ꯔꯤ." "ꯅꯪꯒꯤꯁꯦ ꯅꯨꯄꯤ ꯃꯤꯆꯪ ꯆꯪꯂꯤꯕ ꯀꯥꯏꯗꯨꯅꯤꯅꯦ꯫ ꯍꯩ, ꯅꯨꯄꯤꯅ ꯉꯝꯕ ꯑꯙꯥ ꯃꯣꯔꯥ ꯇꯪꯈꯥꯏ ꯁꯤꯐꯥꯎ." "ꯏꯃꯥ, ꯑꯍꯜ ꯑꯃ ꯑꯣꯏꯔꯕꯗꯤ ꯑꯍꯜ ꯑꯃ ꯑꯣꯏꯕꯒꯤ ꯋꯥꯉꯥꯡ ꯁꯉꯥꯡ ꯉꯥꯡꯕꯤꯌꯨ꯫ ꯏꯃꯥ, ꯃꯁꯛ ꯊꯤꯔꯁꯨ ꯑꯌꯤꯡꯕꯤꯁꯤ ꯃꯤꯅꯤ꯫ ꯃꯥꯁꯨ ꯑꯩꯈꯣꯏꯒꯨꯝꯅ ꯊꯃꯣꯏ ꯄꯥꯜꯂꯤꯕꯅꯤ꯫ ꯏꯃꯥꯅ ꯉꯥꯡꯂꯤ ꯃꯌꯥꯝꯗꯣ ꯃꯥ ꯀꯌꯥꯝ ꯅꯨꯡꯉꯥꯏꯔꯝꯃꯣꯏ꯫ ꯅꯍꯥꯟ ꯃꯈꯩ ꯅꯆꯥ ꯈꯥꯡꯗꯨꯅ ꯂꯩꯕꯅꯤ, ꯉꯁꯤꯗꯤ ꯅꯆꯥ ꯈꯥꯡꯗꯨꯅ ꯂꯩꯕ ꯉꯝꯂꯛꯇ꯭ꯔꯤ꯫ ꯑꯌꯤꯡꯕꯤꯁꯦ ꯏꯃꯥꯒꯤ ꯏꯃꯧꯅꯤ, ꯃꯥꯕꯨ ꯏꯃꯥꯅ ꯑꯝꯇ ꯅꯨꯡꯁꯤꯕꯤꯌꯨ." "ꯅꯍꯥꯟꯅ ꯁꯤ ꯊꯣꯛꯀꯅꯤꯅ ꯍꯥꯏꯕ ꯅꯠꯇ꯭ꯔꯣ? ꯁꯛꯊꯤꯕꯤ ꯀꯨꯆꯨ ꯃꯨꯕꯤ ꯃꯥꯕꯨ ꯑꯩꯒꯤ ꯏꯃꯧꯅꯤ ꯈꯟꯕꯗꯤ ꯂꯩ ꯃꯇꯣꯟ ꯑꯩꯅ ꯍꯦꯛ ꯍꯤꯡꯗꯨ ꯂꯩꯔꯤ ꯃꯈꯩ ꯑꯣꯏꯊꯣꯛꯇꯕꯅꯤ." "ꯐꯔꯦ, ꯏꯃꯥꯅ ꯃꯥꯕꯨ ꯌꯥꯝꯅ ꯍꯩꯅꯗ꯭ꯔꯕꯗꯤ ꯉꯁꯤꯗꯒꯤ ꯑꯩꯈꯣꯏꯅꯤ ꯇꯣꯉꯥꯟꯅ ꯆꯥꯔꯒꯦ." "ꯐꯔꯦ, ꯆꯥꯈ꯭ꯔꯣ꯫ ꯏꯃꯥ ꯏꯆꯥ ꯋꯥꯏ ꯁꯪꯅ ꯆꯥꯍꯧꯔꯒꯦ." ꯅꯨꯃꯤꯠ ꯑꯁꯤꯗꯒꯤ ꯑꯌꯤꯡꯕꯤꯒ ꯁꯅꯥꯖꯥꯎꯕꯒꯁꯨ ꯇꯣꯉꯥꯟ ꯆꯥꯅꯔꯝꯃꯤ꯫ ꯃꯇꯝ ꯈꯔꯒꯤ ꯇꯨꯡ ꯂꯩ ꯃꯇꯣꯟꯅ ꯁꯤꯟꯗꯨꯅ ꯂꯦꯝꯕꯤꯒ ꯁꯅꯥꯌꯥꯏꯃꯒ ꯂꯨꯍꯣꯡꯕꯤꯔꯝꯃꯤ꯫ ꯁꯅꯥꯇꯣꯝꯕꯤꯗꯤ ꯃꯕꯨꯡ ꯑꯍꯜꯅ ꯆꯥꯛ ꯍꯥꯟꯅꯒꯦ꯫ ꯁꯅꯥꯇꯣꯝꯕꯤꯗꯤ ꯃꯕꯨꯡ ꯑꯍꯜꯒ ꯆꯥꯒꯅꯤ ꯍꯥꯏꯗꯅ ꯃꯕꯨꯡ ꯑꯍꯜꯒ ꯆꯥꯔꯝꯃꯤ꯫ ꯂꯦꯝꯕꯤꯗꯨ ꯐꯅ ꯊꯦꯡꯅ ꯐꯥꯎ ꯍꯧꯒꯠꯂꯛꯂꯝꯃꯤ꯫ ꯂꯩ ꯃꯇꯣꯟ ꯋꯥꯈꯜꯗ ꯑꯁꯨꯝꯅ ꯈꯜꯂꯤ, "ꯀꯔꯤꯅꯣꯅꯦ ꯑꯩꯈꯣꯏꯒꯤ ꯃꯧ ꯑꯁꯤꯕꯨ ꯍꯧꯖꯤꯛ ꯐꯥꯎꯕ ꯍꯧꯒꯠꯂꯛꯇ꯭ꯔꯤꯕꯁꯤꯕꯨ? ꯃꯁꯥꯒ ꯅꯨꯡꯉꯥꯏꯇ꯭ꯔꯕ ꯖꯥꯠꯂ? ꯃꯥ ꯉꯥꯏꯕꯗ ꯊꯦꯡꯂꯅꯤ, ꯂꯝꯁꯤ ꯑꯩ ꯇꯩꯊꯣꯛꯄꯤꯔꯒꯦ." ꯂꯩ ꯃꯇꯣꯟꯗꯨ ꯂꯝ ꯑꯗꯨ ꯇꯩꯔꯝꯃꯤ꯫ ꯁꯅꯥꯇꯣꯝꯕꯤꯅ ꯏꯃꯨꯡꯗꯒꯤ ꯊꯣꯛꯂꯛꯄꯗ ꯃꯃꯥꯅ ꯂꯝ ꯇꯩꯗꯨ ꯂꯩꯔꯝꯕꯗꯨ ꯎꯕꯗ ꯅꯣꯛꯂꯗꯨꯅ ꯍꯥꯏꯔꯛꯏ, "ꯏꯃꯥ, ꯀꯩꯅꯣ? ꯏꯃꯥꯒꯤ ꯅꯃꯧ ꯅꯨꯄꯤ ꯐꯖꯕꯤꯗꯣ ꯍꯧꯖꯤꯛ ꯐꯥꯎ ꯍꯧꯒꯠꯇ꯭ꯔꯤꯕ꯭ꯔꯣ? ꯑꯃꯨꯛꯇ ꯂꯝ ꯇꯩꯗꯕ ꯏꯃꯥꯅ ꯉꯁꯤ ꯂꯝꯒ ꯇꯩꯔꯝꯂꯤꯕꯁꯤꯕꯣ?" ꯂꯩ ꯃꯇꯣꯟꯅ, "ꯑꯩꯈꯣꯏꯒꯤ ꯏꯃꯧꯗꯤ ꯃꯁꯛ ꯐꯖꯕꯤꯅꯤꯅ ꯇꯨꯝꯍꯜꯂꯤ꯫
ꯂꯩꯀꯥꯏꯁꯤꯗ ꯑꯩꯒꯤ ꯏꯃꯧꯗꯧꯅ ꯐꯖꯕꯗꯤ ꯌꯥꯎꯗꯦ ꯏꯃꯥꯒꯤ ꯏꯃꯧꯗꯒꯤ ꯍꯦꯟꯅ ꯐꯖꯕꯤ ꯃꯧ ꯑꯝꯇ ꯌꯥꯎꯗꯦ ꯊꯦꯡꯕꯁꯨ ꯌꯥꯎꯔꯝꯃꯣꯏ ꯀꯔꯤ ꯍꯣ ꯀꯩꯁꯨ ꯍꯥꯏꯗꯤꯌꯦ ꯌꯥꯍꯧꯁꯨ ꯉꯜꯂꯤ ꯍꯥꯏꯕ ꯑꯁꯤ ꯍꯥꯏꯔꯝꯗꯨꯅ ꯆꯪꯈꯤꯔꯝꯃꯤ ꯂꯩꯃꯇꯣꯟ ꯃꯆꯥꯅ ꯆꯪꯈꯤꯕꯗꯨ ꯌꯦꯡꯗꯨꯅ ꯃꯁꯤ ꯀꯌꯥꯗꯨꯅ ꯌꯦꯡꯉꯨꯅꯦ ꯃꯁꯤ ꯁꯛꯊꯤꯁꯤꯒ ꯂꯩꯃꯤꯟꯅꯕꯗꯒꯤ ꯀꯩꯅꯣꯝ ꯇꯧꯈ꯭ꯔꯦꯅꯦ ꯂꯩꯃꯇꯣꯟ ꯂꯝ ꯇꯩꯕꯗ ꯂꯣꯏꯁꯤꯟꯗꯨꯅ ꯏꯔꯨꯃꯩ ꯊꯖꯗꯨꯅ ꯃꯩꯔꯥ ꯂꯥꯡꯂꯝꯃꯤ ꯑꯗꯨ ꯐꯥꯎꯕ ꯂꯦꯝꯕꯤꯗꯤ ꯍꯧꯒꯠꯂꯛꯂꯝꯗꯦ ꯂꯩꯃꯇꯣꯟ ꯆꯥꯛꯈꯨꯝꯗ ꯆꯪꯗꯨꯅ ꯁꯪꯒꯣꯝ ꯂꯣꯜꯂꯝꯃꯤ ꯁꯅꯥꯌꯥꯏ ꯃꯗꯨ ꯆꯥꯛꯈꯨꯝꯗ ꯆꯪꯂꯛꯏ ꯏꯃꯥ ꯁꯪꯒꯣꯝ ꯂꯣꯟꯕ ꯂꯣꯏꯔꯕꯣ ꯂꯣꯏꯔꯦ ꯅꯪꯒꯤ ꯁꯪꯒꯣꯝ ꯍꯩꯔꯛꯑꯣꯔꯣ ꯑꯩꯒꯤ ꯅꯠꯇꯦ ꯅꯃꯧ ꯅꯨꯄꯤꯒꯤ ꯍꯩꯕꯤꯔꯛꯑꯣ ꯃꯧꯕꯨ ꯍꯧꯒꯠꯈ꯭ꯔꯕ꯭ꯔꯅꯦ ꯃꯆꯤꯟ ꯃꯌꯥꯒ ꯁꯦꯡꯈ꯭ꯔꯕ꯭ꯔꯣ ꯏꯃꯥ ꯃꯥꯗꯤ ꯃꯆꯤꯟ ꯃꯌꯥ ꯁꯦꯡꯗꯕꯤ ꯁꯪꯒꯣꯝ ꯊꯛꯏ ꯍꯥꯏ ꯍꯥ ꯀꯔꯤ ꯆꯤꯟꯌꯥ ꯁꯦꯡꯗꯕꯤ ꯁꯪꯒꯣꯝ ꯊꯛꯏꯑꯕ ꯊꯣꯛꯅ ꯇꯨꯀꯠꯆꯈ꯭ꯔꯦꯗ ꯏꯃꯥ ꯁꯪꯒꯣꯝꯗꯣ ꯁꯖꯥꯏꯕꯤꯔꯣ ꯅꯃꯧ ꯅꯨꯄꯤꯅ ꯁꯪꯒꯣꯝ ꯉꯥꯏꯔ ꯂꯩꯔꯝꯃꯤ ꯍꯣꯏ ꯏꯃꯥ ꯍꯩꯔꯒꯦ ꯑꯁꯤ ꯍꯥꯏꯗꯨꯅ ꯁꯪꯒꯣꯝꯗꯣ ꯍꯩꯗꯨꯅ ꯄꯤꯔꯝꯃꯤ ꯁꯅꯥꯌꯥꯏꯃꯁꯨ ꯁꯪꯒꯣꯝꯗꯨ ꯄꯨꯗꯨꯅ ꯆꯠꯈꯤꯔꯝꯃꯤ ꯑꯁꯨꯝꯅ ꯄꯨꯡꯁꯨ ꯈꯔ ꯍꯧꯖꯤꯟꯈ꯭ꯔꯦ ꯂꯩꯃꯇꯣꯟꯗꯨ ꯃꯃꯧ ꯅꯨꯄꯤꯒꯤ ꯀꯥꯗ ꯆꯪꯂꯛꯏ ꯃꯧꯋꯥ ꯅꯪꯕꯨ ꯏꯔꯨ ꯃꯥꯏꯊꯖꯔꯕ꯭ꯔꯣ ꯍꯣꯏ ꯂꯨꯔꯦ ꯏꯃꯥ ꯑꯗꯨꯗꯤ ꯆꯥꯛ ꯊꯣꯡꯗꯣꯛꯂꯨꯔꯣꯅꯦ ꯄꯨꯡꯁꯤ ꯊꯦꯡꯂꯦ ꯂꯦꯝꯕꯤ ꯍꯥꯏꯐꯦꯠ ꯁꯨꯒꯠꯇꯨꯅ ꯏꯃꯥ ꯑꯩꯗꯤ ꯆꯥꯛ ꯊꯣꯡꯕ ꯍꯩꯇꯤꯌꯦ ꯀꯔꯤ ꯅꯪ ꯆꯥꯛ ꯊꯣꯡꯕ ꯍꯩꯇꯦꯕ ꯐꯔꯦ ꯏꯃꯧꯅ ꯆꯥꯛ ꯊꯣꯡꯕ ꯍꯩꯇꯦ ꯍꯥꯏꯔꯕꯅꯤꯅ ꯏꯃꯥ ꯇꯥꯛꯄꯤꯔꯒꯦ ꯂꯥꯛꯑꯣ ꯑꯁ ꯏꯃꯥ ꯑꯩ ꯆꯥꯛ ꯊꯣꯡꯕ ꯇꯜꯂꯤꯗ ꯆꯥꯛ ꯊꯣꯡꯉꯗꯤ ꯑꯩꯒꯤ ꯈꯨꯖꯤꯟꯁꯦ ꯂꯣꯏ ꯆꯨꯔꯅꯤ ꯂꯩꯃꯇꯣꯟ ꯃꯕꯨꯛꯅꯤꯡꯗ ꯀꯔꯤ ꯃꯧꯅꯣꯅꯦ ꯃꯁꯤꯒꯤ ꯃꯧꯁꯤꯕꯣꯏꯕꯣ ꯐꯔꯦ ꯏꯃꯥ ꯊꯣꯡꯂꯨꯔꯒꯤ ꯆꯥꯛꯇꯣ ꯑꯁꯤ ꯍꯥꯏꯗꯨꯅ ꯂꯩꯃꯇꯣꯟꯗꯨ ꯊꯣꯛꯈꯤꯔꯝꯃꯤ ꯂꯩꯃꯇꯣꯟ ꯆꯥꯛꯈꯨꯝ ꯆꯪꯗꯨꯅ ꯆꯥꯛ ꯃꯩ ꯊꯥꯒꯠꯂꯝꯃꯤ ꯆꯥꯛ ꯑꯗꯨꯁꯨ ꯊꯣꯡꯕ ꯂꯣꯏꯗꯨꯅ ꯆꯥꯔꯝꯃꯤ ꯂꯩꯃꯇꯣꯟꯗꯨ ꯃꯃꯧꯗ ꯌꯦꯡꯗꯨꯅ ꯃꯧꯋꯥ ꯏꯃꯥ ꯍꯧꯒꯠꯂꯝꯃꯒꯦ ꯂꯨꯈꯥꯛ ꯆꯒꯨꯝꯁꯤꯡꯁꯤꯗꯤ ꯅꯪ ꯂꯣꯏꯁꯤꯜꯍꯧꯔꯣ ꯏꯃꯥ ꯋꯥꯕꯅꯁꯨ ꯀꯩꯅꯣꯝ ꯇꯧꯔꯦ ꯀꯔꯥꯏꯗꯒꯤ ꯂꯨꯈꯥꯛ ꯆꯒꯨꯝ ꯁꯤꯡꯖꯤꯟꯕ ꯀꯥꯏꯅ ꯌꯨꯝꯗꯗꯤ ꯀꯩꯝꯇ ꯇꯧꯗꯦ ꯏꯃꯥ ꯑꯩ ꯇꯨꯝꯅꯤꯡꯉꯤ ꯇꯨꯝꯃꯨꯔꯒꯦ ꯂꯩꯃꯇꯣꯟ ꯋꯥꯈꯜꯗ ꯀꯔꯤꯅꯣ ꯃꯁꯛ ꯐꯖꯕꯤ ꯃꯧꯁꯤꯡꯁꯦ ꯁꯨꯃꯥꯏꯅ ꯂꯣꯏ ꯇꯧꯕ ꯖꯥꯠꯂꯥ ꯂꯨꯈꯥꯛ ꯆꯒꯨꯝꯁꯤꯡꯁꯦ ꯂꯣꯏꯁꯤꯜꯂꯒ ꯑꯩꯁꯨ ꯉꯥꯏꯍꯥꯛ ꯄꯣꯊꯥꯔꯨꯈꯤꯒꯦ ꯂꯩꯃꯇꯣꯟ ꯂꯨꯈꯥꯛ ꯆꯒꯨꯝꯁꯤꯡꯗꯨ ꯂꯣꯏꯁꯤꯜꯂꯝꯃꯤ ꯁꯣꯝꯗꯅ ꯑꯌꯤꯡꯕꯤꯅ ꯉꯥ ꯊꯣꯡꯗꯨꯅ ꯆꯥꯔꯝꯃꯤ ꯁꯅꯥꯇꯣꯝꯕꯤꯅ ꯏꯅꯝꯃꯅ ꯊꯣꯡꯕ ꯉꯥ ꯊꯣꯡꯕꯁꯦ ꯈꯨꯍꯥꯎ ꯑꯃꯅꯤ ꯏꯅꯝꯃ ꯂꯥꯛꯄꯗꯒꯤ ꯑꯍꯥꯎꯕ ꯏꯟꯁꯥꯡ ꯃꯌꯥꯝ ꯆꯥꯕ ꯐꯪꯉꯤ ꯑꯩꯈꯣꯏ ꯏꯅꯝꯃꯁꯦ ꯌꯥꯝ ꯐꯩ ꯅꯁꯣ ꯅꯪ ꯅꯨꯄꯤ ꯊꯤꯕ ꯌꯥꯝ ꯍꯩ ꯑꯩꯈꯣꯏ ꯇꯌꯥꯏꯒꯤ ꯅꯨꯄꯤꯗꯨꯗꯤ ꯈꯤꯔꯦ ꯑꯌꯤꯡꯕꯤꯅ ꯏꯆꯜꯇꯣꯝꯕꯤ ꯑꯗꯨꯃꯥꯏꯅ ꯅꯅꯝꯌꯥꯏꯗ ꯍꯥꯏꯒꯅꯨ ꯅꯅꯝꯌꯥꯏꯅ ꯇꯥꯈ꯭ꯔꯕꯗꯤ ꯅꯨꯡꯉꯥꯏꯔꯣꯏ ꯍꯣꯏ ꯏꯅꯝꯃ ꯑꯁꯨꯝꯅ ꯍꯔꯥꯎ ꯍꯔꯥꯎ ꯋꯥꯔꯤ ꯁꯥꯟꯅꯗꯨꯅ ꯆꯥꯛ ꯆꯥꯃꯤꯟꯅꯔꯝꯃꯤ ꯑꯁꯨꯝꯅ ꯅꯣꯡꯃ ꯅꯤꯅꯤ ꯍꯧꯈ꯭ꯔꯦ ꯂꯦꯝꯕꯤꯗꯨ ꯃꯣꯏ ꯀꯥꯗꯒꯤ ꯃꯅꯦꯝꯕꯨ ꯀꯧꯔꯝꯃꯤ ꯂꯩꯃꯇꯣꯟꯁꯨ तारदुना ममोगी काद संगलमी मौवा कैदौरी इमाबु कौरिबदि इमा अगी पी मोट खर लेबनी अदु मुक्ता खर सुदोकपिरुसो नमौदी अमुक सेखि फिरोसे अनिरक सुना सेट पाइनदे मौवा इमाबु थबक खर लेरिनिया इमागी थबक तु कोना तौ अगी फिरोसे हना अमुदु सुदोसो होय इमा सुरगे लेमतोन ममोगी पी मोट मयामदु पुदुना कादगी थोखिरमी लेमतोन ममांग पुख्रीदुदा फिरोल मयामदो थमदुना फी सुबा हौरमी नागलदगी सनातोंबीना इमा इनमयागी फी सुरिरो इखोय मासे इनमयाई लाकपदगी थबक कयam फारेको बेमा नंग उबसी उइदको नदि नंगबु आई सेनरगा लेरब्राइमी इमा सेनरगा लेबगा संजदे कोय खोय असी हाइदुना पुख्रीदुदा कुमदुना इसिंग सोक्लमी इमा इनमयागी फी सुहोको नसाहलमगे असी हाइदुना सत्खी लेमतोन मसानुपीना सखिबुदु येंगदुना मसी तानरगा मसमसि फोइनिको मसिया अहलमन इसा सारदुना असुमना थाखरा हौखिरमी लेमतोन वारबसु कैसु हाइदना थबकसिंदु तौरमी हौजिकति लेमतोनसु वाबा हेमलपदगी साउनिंगलै इसौ इरांग तौदुना थबक तौरी मसक मतौ फजबी इमौगा पुखी खिरे इमौगा पामजद्रे तंजादुदा सखीसु लाक्लमी लेमतोन इसौ इरांग तौदुना थबक तौरिबदु उबदा सखी संगतुना लेमतोन कैदौरे नंनि इसौ इरांग तौरिबदुना हो इसी बेमा ननाव मौगा पुंखी खिरे मसक फजबी इमौगा पामजलाक्जद्रे कैदौरगे हारिबसिबो लेमतोन नंगबो थाइनदी मसक मतौ फजबी इमौ पामीदुना हाइखिबदाइने हो इसी बेमा मसक मतौ फजरसु थबक सुनिंगबोइदि फै थबक सुनिंगदबी अमा हे इमौ ओइरुदुना ननाव आइसिया पुमलोय हे लोइरे लुहोंगपदगी ngasi फावबा चाक चाको मथोंदुन पिजद्री माना साबगी लुखाक सगुम फावबा आइना फेंगलिबन अदुदा सुनते
ꯃꯥꯅ ꯁꯦꯠꯅ ꯆꯥꯅꯕꯒꯤ ꯐꯤꯔꯣꯜ ꯐꯥꯎꯕ ꯑꯩꯅ ꯁꯨꯔꯤꯕꯅꯤ ꯏꯆꯦ ꯏꯕꯦꯝꯃ ꯑꯩꯅꯦ ꯃꯧꯒ ꯄꯨꯡꯈꯤ ꯈꯤꯔꯦ ꯍꯥꯏꯔꯤꯕꯁꯤꯅꯦ ꯑꯩ ꯏꯃꯥ ꯏꯕꯦꯝꯃ ꯏꯃꯥ ꯏꯕꯦꯝꯃ ꯂꯩꯃꯇꯣꯟ ꯅꯪꯗꯤ ꯅꯨꯡꯉꯥꯏꯕ ꯃꯥꯜꯂꯒ ꯌꯥꯝ ꯋꯥꯅ ꯂꯩꯔꯝꯃꯤ ꯖꯥꯠꯅꯤꯅꯦ ꯅꯪꯒꯤ ꯅꯃꯧ ꯅꯨꯄꯤꯗꯨꯕꯨ ꯀꯩꯗꯧꯔꯒ ꯂꯩꯒꯦ ꯏꯆꯦ ꯅꯨꯃꯤꯠ ꯆꯨꯞꯄ ꯑꯃ ꯈꯨꯖꯤꯟ ꯈꯨꯌꯥ ꯐꯦꯡꯗꯨꯅ ꯂꯩꯌꯦ ꯅꯠꯇꯦ ꯅꯪꯒꯤ ꯅꯆꯥꯅꯨꯄꯥꯗꯨꯕꯨ ꯀꯔꯤꯝꯇ ꯍꯥꯏꯗ꯭ꯔꯣ ꯍꯥꯏꯗꯤ ꯏꯆꯦ ꯀꯔꯤꯝꯇ ꯍꯥꯏꯕ ꯅꯠꯇꯦ ꯃꯥꯅ ꯑꯗꯨꯝ ꯃꯇꯨꯒꯤ ꯁꯦꯕꯥ ꯇꯧꯔꯤꯕꯅꯤ ꯑꯩꯗꯤꯅꯦ ꯈꯣꯏꯗꯧꯁꯤ ꯁꯥꯎꯅꯤꯡꯕꯅ ꯄ꯭ꯔꯣꯛ ꯄ꯭ꯔꯣꯛ ꯍꯦꯛ ꯆꯥꯛꯏ ꯑꯗꯣ ꯅꯪꯒꯤ ꯅꯃꯧ ꯅꯨꯄꯤ ꯑꯍꯜꯗꯨꯗꯤ ꯃꯁꯛ ꯊꯤꯖꯔꯁꯨ ꯐꯕ ꯃꯥꯜꯂꯤꯅꯦ ꯂꯩꯀꯥꯏꯅꯁꯨ ꯐꯩ ꯍꯥꯏꯗꯅ ꯍꯥꯏꯅꯩ ꯅꯠꯇ꯭ꯔꯒ ꯅꯪꯁꯨ ꯅꯆꯥꯅꯨꯄꯥ ꯑꯍꯜꯒꯤꯗ ꯆꯥꯔꯣꯗꯅ ꯏꯆꯦ ꯑꯗꯨꯁꯨ ꯄꯤꯖꯅꯤꯡꯉꯣꯏꯗ ꯍꯧꯖꯤꯛꯀꯤ ꯃꯇꯝꯗ ꯃꯃꯥ ꯃꯄꯥ ꯄꯤꯖꯅꯤꯡꯕ ꯃꯆꯥ ꯑꯝꯇ ꯂꯩꯇ꯭ꯔꯦ ꯅꯨꯄꯤꯕꯨ ꯊꯤꯈ꯭ꯔꯕꯗꯤ ꯃꯥꯒꯤ ꯅꯨꯄꯤꯗꯨꯅ ꯍꯦꯟꯅ ꯂꯨꯈ꯭ꯔꯦ ꯂꯩꯃꯇꯣꯟ ꯅꯪꯅ ꯍꯥꯏꯔꯤꯕꯗꯨꯕꯨꯗꯤ ꯌꯥꯝꯅ ꯆꯨꯝꯃꯤ ꯑꯩꯒꯤꯁꯨ ꯏꯆꯥꯅꯨꯄꯥ ꯑꯍꯨꯝꯅꯤꯗꯅ ꯑꯃꯠꯇ ꯃꯃꯥ ꯃꯄꯥ ꯄꯤꯖꯅꯤꯡꯗꯦꯀꯣ ꯑꯁꯨꯝꯅ ꯁꯥꯈꯤꯒ ꯂꯩꯃꯇꯣꯟꯒꯁꯨ ꯋꯥꯔꯤ ꯁꯥꯟꯅꯔꯝꯃꯤ ꯑꯌꯤꯡꯕꯤꯁꯨ ꯊꯥ ꯂꯦꯞꯂꯝꯃꯤ ꯑꯌꯤꯡꯕꯤ ꯊꯥ ꯂꯦꯞꯂꯦ ꯇꯥꯕꯗ ꯁꯅꯥꯖꯥꯎꯕꯒ ꯁꯅꯥꯇꯣꯝꯕꯤꯒꯗꯣ ꯌꯥꯝꯅ ꯍꯔꯥꯎꯔꯝꯃꯤ ꯁꯅꯥꯇꯣꯝꯕꯤꯅ ꯃꯅꯝꯃꯒꯤ ꯃꯁꯝꯗꯣ ꯍꯥꯠꯄꯤꯔꯝꯃꯤ ꯁꯅꯥꯇꯣꯝꯕꯤ ꯃꯅꯝꯃꯗ ꯁꯨꯝꯅ ꯍꯥꯏꯔꯝꯃꯤ ꯏꯅꯝꯃ ꯁꯤꯗꯒꯤꯗꯤ ꯏꯃꯨꯡꯒꯤ ꯊꯕꯛ ꯑꯝꯇ ꯇꯧꯕ ꯌꯥꯗ꯭ꯔꯦ ꯏꯅꯝꯃ ꯅꯪ ꯄꯣꯊꯥꯔꯒ ꯑꯗꯨꯝ ꯂꯩꯗꯧꯅꯤ ꯏꯃꯨꯡꯒꯤ ꯊꯕꯛ ꯈꯨꯗꯤꯡꯃꯛ ꯑꯩꯅ ꯂꯣꯏ ꯇꯧꯔꯗꯕꯅꯤ ꯁꯤꯗꯒꯤꯗꯤ ꯑꯌꯤꯡꯕꯤ ꯅꯣꯛꯇꯨꯅ ꯌꯥꯅꯤꯗ ꯏꯅꯝꯃ ꯁꯨꯝ ꯇꯧꯈꯤ ꯏꯆꯜ ꯋꯥꯅꯕꯅꯤ ꯏꯃꯨꯡꯒꯤ ꯊꯕꯛ ꯇꯧꯕ ꯋꯥꯕ꯭ꯔꯣ ꯑꯗꯣ ꯏꯅꯝꯃ ꯑꯉꯥꯡꯗꯣ ꯃꯤꯡꯗꯤ ꯑꯩ ꯊꯣꯟꯒꯦꯀꯣ ꯑꯌꯤꯡꯕꯤ ꯅꯣꯛꯇꯨꯅ ꯍꯣꯏ ꯊꯣꯜꯂꯣ ꯇꯥꯟꯖꯥꯗꯨꯗ ꯁꯅꯥꯖꯥꯎꯕꯁꯨ ꯉꯥꯖꯥꯎ ꯑꯃ ꯌꯥꯟꯗꯨꯅ ꯆꯪꯂꯛꯂꯝꯃꯤ ꯁꯅꯥꯇꯣꯝꯕꯤ ꯉꯥꯗꯨ ꯎꯕꯗ ꯇꯥꯖꯣ ꯑꯗꯨꯗꯤ ꯀꯥꯏꯗꯒꯤ ꯉꯥꯅꯣ ꯆꯥꯎꯋꯦꯍꯦ ꯉꯥꯁꯤꯗꯤ ꯏꯅꯝꯃ ꯉꯥꯁꯤ ꯆꯥꯎꯗ꯭ꯔꯅꯦ ꯆꯥꯎꯋꯦ ꯍꯣꯏ ꯇꯥꯖꯣ ꯉꯥꯁꯤꯕꯨ ꯀꯗꯥꯏꯗꯒꯤꯅꯣ ꯀꯩꯊꯦꯜꯗꯒꯤ ꯂꯩꯔꯛꯂꯤꯕꯅꯤ ꯁꯦꯟꯇꯣꯝꯕꯤ ꯅꯪꯅ ꯉꯥꯁꯤ ꯍꯥꯎꯅ ꯊꯣꯡꯉꯨ ꯑꯗꯨꯒ ꯏꯃꯥ ꯍꯣꯏꯒꯤꯁꯨ ꯄꯤꯈꯤꯁꯤ ꯏꯃꯥꯁꯦ ꯍꯟꯗꯛ ꯃꯁꯥꯁꯦ ꯌꯥꯝ ꯁꯣꯟꯖꯤꯅ ꯎꯏ ꯃꯌꯥꯡꯁꯨ ꯌꯥꯝ ꯀꯪꯁꯤꯜꯂꯤ ꯇꯥꯖꯣ ꯑꯗꯣ ꯏꯃꯥ ꯃꯁꯥꯅ ꯇꯧꯖꯕꯅꯤ ꯃꯤꯕꯨ ꯍꯦꯛꯇ ꯁꯛꯇ ꯁꯨꯗ ꯃꯤ ꯑꯃꯒꯤ ꯃꯒꯨꯟ ꯂꯦꯞꯄꯤ ꯑꯗꯨꯅꯗꯤ ꯑꯗꯨꯝ ꯋꯥꯖꯕ ꯇꯥꯕꯅꯤ ꯏꯃꯨꯡꯒꯤ ꯊꯕꯛꯈꯩ ꯏꯃꯥꯅ ꯂꯣꯏ ꯇꯧꯔ ꯂꯩꯔꯦ ꯍꯥꯏꯕꯅꯤ ꯑꯌꯤꯡꯕꯤꯅ ꯍꯣꯏ ꯇꯥꯖꯣ ꯏꯃꯥꯁꯦ ꯑꯩꯈꯣꯏꯒ ꯄꯨꯟꯅ ꯆꯥꯔꯁꯤꯔꯥ ꯑꯗꯨꯕꯨ ꯏꯃꯥꯅ ꯌꯥꯔꯛꯀꯗ꯭ꯔꯅꯦ ꯑꯁꯨꯝꯅ ꯋꯥꯔꯤ ꯁꯥꯟꯅꯔꯝꯃꯤ ꯅꯣꯡꯃꯒꯤ ꯅꯨꯃꯤꯠꯅꯤ ꯂꯩꯃꯇꯣꯟꯗꯨ ꯃꯁꯥꯗꯣ ꯀꯟꯅ ꯉꯝꯂꯝꯗꯦ ꯂꯩꯃꯇꯣꯟ ꯏꯁꯤꯡ ꯈꯧꯔꯥꯡꯂꯗꯨꯅ ꯃꯆꯥ ꯃꯃꯧꯕꯨ ꯀꯧꯔꯝꯃꯤ ꯁꯅꯥꯌꯥꯏ ꯃꯗꯨ ꯃꯐꯤ ꯅꯥꯟꯅ ꯁꯦꯠꯇꯨꯅ ꯃꯃꯥꯒꯤ ꯀꯥꯗ ꯆꯪꯂꯛꯏ ꯏꯃꯥ ꯀꯩꯗꯧꯔꯒꯦ ꯄꯪꯀꯧꯗ ꯀꯧꯔꯤꯕꯗꯨꯕꯣ ꯂꯩꯃꯇꯣꯟ ꯃꯆꯥꯗ ꯌꯦꯡꯗꯨꯅ ꯅꯪꯅ ꯀꯔꯥꯏ ꯆꯠꯇꯣꯏꯅꯣ ꯑꯌꯨꯛꯁꯤꯗ ꯅꯐꯤ ꯅꯥꯟꯅ ꯁꯦꯠꯂꯤꯕꯗꯨꯅ ꯅꯃꯧ ꯅꯨꯄꯤꯒꯤ ꯃꯄꯥꯝꯗ ꯆꯠꯀꯦ ꯇꯧꯕꯅꯤ ꯆꯥꯛꯁꯨ ꯑꯥꯗ ꯆꯥꯔꯛꯅꯤ ꯏꯃꯥꯁꯤ ꯉꯁꯤꯗꯤ ꯍꯛꯆꯥꯡ ꯌꯥꯝ ꯅꯨꯡꯉꯥꯏꯇꯦ ꯌꯥꯔꯗꯤ ꯅꯈꯣꯏ ꯆꯠꯈ꯭ꯔꯅꯤ ꯏꯃꯥ ꯆꯠꯇꯕ ꯌꯥꯔꯣꯏ ꯅꯃꯧ ꯅꯨꯄꯤꯅ ꯂꯥꯛꯀꯅꯤꯅ ꯄꯥꯎ ꯍꯥꯏꯈ꯭ꯔꯕꯅꯤ ꯑꯗꯨ ꯑꯣꯏꯔꯒꯅ ꯏꯃꯥꯅ ꯆꯥꯅꯕ ꯆꯥꯛ ꯆꯥꯈꯣ ꯑꯃ ꯊꯣꯡꯂꯝꯃꯨꯗꯅ ꯏꯃꯥ ꯅꯃꯧ ꯅꯨꯄꯤꯁꯨ ꯆꯥꯛ ꯊꯣꯡ ꯍꯥꯏꯕ ꯀꯩꯁꯨ ꯌꯥꯔꯣꯏ ꯑꯩꯁꯨ ꯐꯤꯔꯣꯜ ꯁꯦꯠꯂꯨꯔꯕꯅꯤꯅ ꯆꯥꯛ ꯊꯣꯡꯕ ꯉꯝꯂꯔꯣꯏ ꯉꯁꯤꯗꯤ ꯇꯥꯆꯧ ꯍꯣꯏꯗꯒꯤ ꯂꯧꯔꯒ ꯆꯥꯔꯣ ꯑꯁꯤ ꯍꯥꯏꯔꯝꯗꯨꯅ ꯆꯠꯈꯤꯔꯝꯃꯤ ꯂꯩꯃꯇꯣꯟ ꯃꯕꯨꯛꯅꯤꯡꯗ ꯃꯆꯥꯕꯨ ꯋꯥꯔꯧꯗꯨꯅ ꯑꯁꯨꯝꯅ ꯍꯥꯏꯔꯝꯃꯤ ꯏꯃꯥꯒꯤꯕꯨꯀꯣ ꯅꯪꯁꯤ ꯏꯃꯥꯅ ꯊꯥꯕꯨꯡ 10 ꯄꯨꯗꯨꯅ ꯄꯣꯛꯈꯤꯕꯅꯤꯀꯣ ꯅꯈꯣꯏꯁꯨ ꯃꯃꯥ ꯃꯄꯥ ꯍꯥꯏꯕꯗꯣ ꯑꯣꯏꯔꯛꯈꯤꯒꯅꯤꯀꯣ ꯁꯅꯥꯌꯥꯏꯃꯒ ꯂꯦꯝꯕꯤꯒꯁꯨ ꯆꯠꯈꯤꯔꯝꯃꯤ ꯉꯥꯏꯍꯥꯛ ꯂꯩꯕꯒ ꯂꯩꯃꯇꯣꯟꯗꯨ ꯃꯕꯨꯛ ꯊꯤꯜꯂꯦ ꯍꯥꯏꯗꯅ ꯏꯃꯥ ꯀꯧꯗꯨꯅ ꯂꯥꯎꯔꯝꯃꯤ ꯇꯟꯖꯥꯗꯨ ꯁꯅꯥꯖꯥꯎꯕꯒ ꯁꯅꯥꯇꯣꯝꯕꯤꯒꯁꯨ ꯂꯩꯔꯝꯃꯤ ꯃꯃꯥꯅ ꯂꯥꯎꯕꯒꯤ ꯃꯈꯣꯜ ꯇꯥꯕꯗ ꯃꯅꯦꯝꯒꯤ ꯀꯥꯗ ꯆꯪꯂꯛꯏ ꯃꯅꯦꯝꯒ ꯑꯣꯏꯔꯝꯂꯤꯕ ꯐꯤꯕꯝꯗꯨ ꯎꯕꯗ ꯄꯥꯈꯠꯅ ꯆꯦꯟꯁꯤꯟꯗꯨꯅ ꯏꯃꯥ ꯀꯩꯗꯧꯔꯒꯦ ꯅꯁꯥꯁꯤ ꯉꯥꯛꯇ ꯉꯥꯏ ꯂꯩꯃꯇꯣꯟ ꯋꯥꯅ ꯑꯩ ꯄꯨꯛꯁꯤ ꯌꯥꯝ ꯊꯤꯜꯂꯦ ꯑꯌꯤꯡꯕꯤ ꯄꯥꯈꯠꯅ ꯀꯃꯥꯏꯅ ꯇꯧꯅꯤ ꯇꯧꯔꯤꯁꯤꯗꯤ ꯃꯣꯏ ꯇꯥꯆꯧꯁꯨ ꯏꯕꯦꯝꯃꯁꯨ ꯂꯩꯇꯦ ꯊꯪꯅꯕꯒꯤ ꯇꯣꯃꯩꯗꯨ ꯊꯥꯗꯨꯅ ꯑꯃꯥꯏꯕ ꯀꯧꯍꯜꯂꯨꯔꯒꯦ ꯑꯁꯨꯝꯅ ꯑꯌꯤꯡꯕꯤꯅ ꯇꯣꯃꯩ ꯊꯥꯗꯨꯅ ꯑꯃꯥꯏꯕ ꯀꯧꯍꯜꯂꯝꯃꯤ ꯑꯃꯥꯏꯕ ꯂꯥꯛꯇꯨꯅ ꯄꯨꯛ ꯁꯨꯕꯗꯒꯤ ꯈꯔ ꯐꯔꯝꯃꯤ ꯑꯃꯥꯏꯕꯗꯨꯅ ꯍꯤꯗꯥꯛ ꯈꯔ ꯄꯤꯔꯝꯂꯒ ꯆꯠꯈꯤꯔꯝꯃꯤ ꯁꯅꯥꯖꯥꯎꯕꯒ ꯁꯅꯥꯇꯣꯝꯕꯤꯒꯁꯨ ꯂꯥꯛꯂꯝꯃꯤ ꯁꯅꯥꯖꯥꯎꯕꯅ ꯏꯃꯥ ꯀꯃꯥꯏꯅ ꯇꯧꯔꯤꯅꯣ ꯄꯨꯛꯁꯦ ꯊꯤꯟꯕ ꯍꯧꯔꯛꯂꯤꯕꯅꯤ ꯑꯌꯤꯡꯕꯤꯗꯨ ꯀꯥꯗꯒꯤ ꯊꯣꯛꯈꯤꯒꯦ ꯍꯥꯏꯅ ꯇꯧꯔꯤ ꯂꯩꯃꯇꯣꯟꯅ ꯏꯅꯦꯝꯒꯤ ꯑꯌꯤꯡꯕꯤꯌꯥ ꯀꯔꯥꯏꯗꯅꯣ ꯅꯪꯅ ꯆꯠꯂꯤꯕꯗꯨꯕꯣ ꯅꯪ ꯏꯅꯦꯝꯕꯨ ꯋꯥꯔꯧꯔꯕ꯭ꯔꯣ ꯑꯌꯤꯡꯕꯤ ꯉꯁꯤ ꯃꯅꯦꯝꯅ ꯅꯨꯡꯁꯤꯅ ꯀꯧꯔꯛꯄꯗꯨꯗ ꯃꯃꯤꯠꯇꯒꯤ ꯃꯄꯤ ꯇꯥꯔꯛꯏ ꯏꯃꯥ ꯅꯃꯧꯅ ꯏꯃꯥꯗ ꯋꯥꯔꯧꯕ ꯁꯥꯎꯅꯤꯡꯕ ꯑꯝꯇ ꯂꯩꯇꯦꯌꯦ ꯏꯃꯥ ꯏꯅꯦꯝꯒꯤ ꯏꯕꯦꯝꯃ ꯏꯅꯦꯝ ꯅꯪꯒꯤ ꯅꯐꯝꯗ ꯌꯥꯝ ꯂꯥꯟꯈ꯭ꯔꯦꯅꯦ ꯏꯅꯦꯝꯒꯤ ꯉꯥꯛꯄꯤꯐꯝ ꯊꯣꯛꯇ꯭ꯔꯕ ꯏꯔꯥꯜꯁꯦ ꯏꯃꯧꯅ ꯑꯃꯨꯛꯇ ꯉꯥꯛꯄꯤꯔꯝꯃꯨ ꯃꯤꯑꯣꯏꯕꯒꯤ ꯁꯛ ꯁꯨꯅ ꯃꯤ ꯑꯃꯒꯤ ꯃꯒꯨꯟ ꯂꯦꯞꯂꯨꯕ ꯏꯃꯥꯃꯨꯛ ꯄꯪꯕ ꯂꯩꯔꯝꯂꯔꯣꯏ
Ima, namauda adum naibigano. Namau karisu nungaytaba leite. Ngasidi, imaw na thongba sakto. Ima sage. Ayingbi harauna. Asingmaro ima, ay sakpurake ko ima. Asi haiduna ayingbi na sak tawruduna manimbu sak ilami. Laymaton masu, mamong ni iliba sakto hauna sari. Numit asidagi laymaton na ayingbibu duna nungsina tawbirami. Laymaton su, masano pa ahalgida sarami. Mama laymaton na mayamagida sakrabanina imungi thabak pumba. Sanayay mo na tawba tarami. Hausiksu, lembi madi imungi thabak amta yaudana kuzin phinduna layrami. Nungmudi sanayay ma. Yuthak tun laklaga lembi da sak thongu haina hairami. Lembi na yaramni. Sak thongu yade haidana sanayay ma lembi mu purami. Sana zawbaga ayingbiga sangak tun na khamdoklami. Sana zawbana. Yayma, nang natoribi sibu kari. Aso, nanaw yam penchi. Nanaw na ngasi yuthak libase. Penda binaman badagini. Aso, masina pishe. Yam tan mo na pini. Malaw badagi. Nanaw sibu loy loy. Itaw mayang kimabangda. May sipaw, tanggat ko na sat pangamdray. Asi haiduna, lembibu pugi tawi. Ayingbi na kamdog to na. Yayma, yari. Itay malaringay da, inaw lembi da po bayar. Lembi kap to na. Ichi, ayam lankre. Ayam tangang piyo. Kap ka no si, karigin ang nagkapliba no. Nasidagi di, ay ko'y po na, nusina laymin na rasi. Asum na namin asidagi, nusina na laymin na rami. Ayingbi so, Magkumatasura doon na masagmadong pazaba, masano pa mo poklami. Sanatombi na mayano pa do kimaming, toyen bahay doon na nung sinatolaming, asum na nungay na pan kirami.